Hi everyone, welcome back to my channel, Gitanjali Story Time in Manipuri. ꯉꯁꯤ ꯑꯩꯅ ꯂꯤꯒꯗꯧꯕ ꯋꯥꯔꯤꯁꯤꯗꯤ ꯑꯩꯈꯣꯏꯒꯤ ꯖꯄꯥꯟꯗ ꯊꯣꯛꯈꯤꯕ ꯑꯩꯈꯣꯏ ꯅꯨꯄꯥ ꯀꯦꯅꯤꯕꯜ ꯑꯃ, ꯃꯥꯒꯤ ꯏꯁꯩ ꯁꯦꯒꯥꯋꯥꯅ ꯃꯥꯒꯤ ꯋꯥꯔꯤꯅꯤ꯫ ꯃꯥꯒꯤ ꯋꯥꯔꯤꯁꯦ ꯁꯤꯅꯦꯃꯥꯁꯨ ꯂꯩꯒꯨꯝ ꯇꯧꯕꯅꯦ, ꯑꯗꯒꯤ ꯃꯥꯒꯤ ꯋꯥꯔꯤꯁꯦ, ꯃꯥꯒꯤ ꯅ꯭ꯌꯨꯁꯁꯦ ꯑꯣꯜ ꯑꯣꯚꯔ ꯗ ꯋꯥꯔꯜ ꯑꯩꯈꯣꯏꯒꯤ ꯍꯦꯛꯇ ꯁꯦꯒꯥꯏꯈꯩ ꯚꯥꯏꯔꯦꯜ ꯑꯣꯏꯈꯤꯕ ꯍꯥꯏꯇꯥꯔꯦ꯫ ꯍꯧꯖꯤꯛꯀ ꯍꯥꯏꯔꯨꯔꯒꯅ ꯑꯩꯈꯣꯏꯒꯤ ꯋꯥꯏꯜ ꯐꯥꯌꯔꯗꯧꯅ ꯍꯦꯛꯇ ꯑꯔꯣꯏꯕꯤꯗ ꯅ꯭ꯌꯨꯁꯁꯦ ꯑꯗꯨꯃꯥꯏꯅ ꯇꯧꯈꯤꯕꯅꯤ, ꯏꯁꯩ ꯁꯦꯒꯥꯋꯥꯒꯤ ꯋꯥꯔꯤꯁꯦ꯫ ꯑꯗꯨꯗꯤ ꯋꯥꯔꯤꯁꯦ ꯍꯧꯖꯔꯛꯑꯒꯦ꯫ ꯏꯁꯩ ꯁꯦꯒꯥꯋꯥꯁꯦ ꯑꯦꯄ꯭ꯔꯤꯜꯒꯤ ꯇꯥꯡ 26, 1949ꯗ ꯃꯥꯁꯦ ꯄꯣꯛꯑꯦ, ꯀꯣꯕꯦ ꯀꯧꯕ ꯂꯝ ꯑꯃꯗ, ꯖꯄꯥꯟꯒꯤ꯫ ꯑꯗꯣ ꯃꯥꯁꯦ ꯌꯥꯝꯅ ꯏꯅꯥꯛ ꯀꯩꯔꯥꯛ ꯈꯨꯟꯕ, ꯄꯩꯁꯥ ꯅꯨꯡꯁꯥ ꯌꯥꯝ ꯄꯥꯏꯕ, ꯌꯥꯝꯅ ꯄꯥꯋꯔꯐꯨꯜ ꯑꯣꯏꯕ ꯑꯃꯁꯨꯡ ꯃꯣꯏ ꯌꯥꯝꯅ ꯀꯟꯖꯔꯕꯦꯇꯤꯞ ꯑꯣꯏꯕ ꯐꯦꯃꯤꯂꯤ ꯑꯃꯗ ꯃꯥꯁꯦ ꯄꯣꯛꯇꯣꯏꯅꯤ꯫ ꯑꯗꯨꯒ ꯃꯥꯅ ꯄꯣꯛꯄꯁꯦ ꯃꯥꯁꯦ ꯄ꯭ꯔꯤꯃꯦꯆꯣꯔ ꯑꯣꯏꯅ ꯄꯣꯛꯑꯦ, ꯍꯥꯏꯗꯤ ꯆꯍꯤ ꯃꯥ ꯊꯥ ꯁꯨꯗꯅ ꯄꯣꯛꯑꯒ ꯌꯥꯝ ꯄꯤꯛꯑꯦ ꯍꯥꯏ꯫ ꯃꯥꯁꯦ ꯄꯤꯛꯄꯁꯦ ꯃꯄꯥꯒꯤ ꯈꯨꯕꯥꯛꯇ ꯄꯨꯂꯞ ꯀꯣꯟꯅꯩ ꯍꯥꯏꯌꯦ ꯃꯥꯁꯦ꯫ ꯑꯗꯨꯗꯨꯅ ꯃꯥꯒꯤ ꯍꯦꯜꯊꯁꯤꯒꯤ ꯀꯩꯅꯣ ꯃꯇꯥꯡꯗ ꯃꯥꯁꯦ ꯌꯥꯝꯅ ꯐ꯭ꯔꯦꯖꯥꯏꯜ ꯑꯣꯏꯕ, ꯌꯥꯝꯅ ꯇꯤꯃꯤꯠ ꯑꯣꯏꯔꯒ ꯌꯥꯝ ꯋꯤꯛ ꯑꯣꯏ ꯍꯥꯏ꯫ ꯑꯗꯨꯗꯨꯅ ꯃꯥꯁꯦ ꯃꯣꯏ ꯁ꯭ꯀꯨꯜꯗꯁꯨ ꯑꯗꯨꯝ ꯂꯛꯅꯕꯤꯕꯒꯤ ꯃꯥꯅ ꯀꯥꯕ ꯀꯩꯀꯩ ꯁꯨꯝ ꯀꯤꯟꯗꯔꯒꯥꯔꯗꯦꯟꯒꯨꯝꯕ, KG ꯀꯥꯕꯒꯨꯝꯕ ꯍꯧꯔꯛꯄꯗ ꯇꯧꯕꯒꯤ ꯃꯥꯁꯦ ꯂꯤꯇꯔꯦꯆꯔꯒꯨꯝꯕꯗ ꯌꯥꯝꯅ ꯄꯥꯝꯖꯈꯤ, ꯂꯥꯏꯔꯤꯛ ꯂꯥꯏꯁꯨ ꯄꯥꯔꯒ ꯃꯥꯒꯤ ꯊꯣꯛꯄ ꯑꯃ ꯂꯩꯕ ꯑꯃ ꯇꯧꯔꯒ꯫ ꯑꯗ ꯃꯥꯒꯤꯅ, ꯃꯥꯅ ꯑꯔꯂꯤ 50ꯁꯇꯀꯣ ꯍꯥꯏꯇꯥꯔꯦꯀꯣ, ꯑꯔꯂꯤ 50ꯁꯇ ꯃꯥꯁꯦ ꯅꯣꯡꯃ, ꯃꯥꯅ ꯀ꯭ꯂꯥꯁ 1ꯒ ꯀꯥꯔꯛꯄ ꯑꯗꯥꯏꯁꯤꯗ ꯃꯥꯒ ꯃꯥꯒꯤ ꯃꯅꯥꯎ ꯅꯨꯄꯥꯒꯁꯦ ꯃꯥꯏ ꯃꯃꯪꯗ ꯃꯤ ꯑꯃꯅ ꯏꯁꯤꯡ ꯑꯁꯥꯕꯗ ꯐꯨꯠꯂꯒ ꯆꯥꯔꯤꯅꯦꯅ ꯇꯧ ꯂꯩꯔꯝꯕꯖꯥꯠꯅꯤ꯫ ꯑꯗ ꯃꯥꯁꯦ ꯍꯧꯒꯠꯂꯛꯑꯀꯥꯟꯁꯤꯗ ꯍꯧꯖꯤꯛꯀꯤ ꯃꯪꯁꯤꯗ ꯃꯥꯁꯦ ꯑꯣꯞꯁꯦꯁ ꯑꯣꯏꯔꯒ ꯂꯩꯔꯦꯕ, ꯍꯥꯏꯗꯤ ꯍꯧꯖꯤꯛꯀꯤ ꯃꯪꯗꯨꯕꯨ ꯀꯩꯅꯣ ꯈꯣꯠꯅꯣ ꯀꯥꯏꯅ ꯇꯧꯔꯒ꯫ ꯑꯗꯨꯒ ꯃꯥꯒꯤ ꯗꯤꯖꯥꯌꯔꯁꯦ, ꯃꯥꯅ ꯀꯦꯅꯤꯕꯜ ꯑꯣꯏꯅꯤꯡꯕꯒꯤ ꯃꯥꯒꯤ ꯗꯤꯖꯥꯌꯔꯁꯦ ꯂꯥꯛꯇꯣꯏꯅꯦꯕ ꯍꯧꯖꯤꯛꯀꯤ ꯃꯪꯁꯤꯒꯤ ꯃꯇꯨꯡꯗꯒꯤ꯫ ꯑꯗ ꯃꯥꯅ ꯍꯧꯖꯤꯛꯀꯤ ꯃꯃꯪꯁꯤꯗ ꯈꯜꯂꯤꯁꯦ, ꯃꯥꯅ ꯑꯣꯏꯅ ꯃꯤꯗꯣ ꯕꯣꯏꯜ ꯇꯧꯔ ꯆꯥꯔꯗꯤ ꯀꯃꯥꯏꯅ ꯇꯧꯗꯒꯦꯅ ꯃꯥꯁꯦ ꯈꯟꯕ ꯍꯧꯔꯛꯑꯕꯖꯥꯠꯅꯤ꯫ ꯃꯅꯥꯎꯅꯨꯄꯥꯒ ꯃꯥꯒꯁꯨ ꯁꯦꯝ ꯁ꯭ꯀꯨꯜꯗ ꯍꯥꯏꯗꯤ ꯀꯥꯃꯤꯟꯅꯔꯦ꯫ ꯀꯩꯒꯤꯅꯣ, ꯃꯥꯅ ꯉꯁꯥꯏ ꯊꯥ ꯁꯨꯗꯅ ꯄꯣꯛꯄꯒꯤ ꯃꯁꯥ ꯑꯗꯨꯝ ꯁꯣꯜꯂ ꯂꯩꯕꯅꯤꯅ ꯃꯥꯒꯤ ꯆꯍꯤꯗꯣ ꯈꯔ ꯊꯦꯡꯅ ꯃꯥꯁꯦ ꯀ꯭ꯂꯥꯁꯇꯣ ꯀꯥꯕꯒꯤ꯫ ꯑꯗ ꯃꯥꯁꯦ ꯑꯗꯨꯒꯤ ꯍꯧꯖꯤꯛꯀꯤ ꯃꯥꯒꯤ ꯃꯤ ꯆꯥꯅꯤꯡꯕ ꯍꯥꯏꯗꯤ ꯍꯥꯏꯇꯥꯔꯦꯅꯦꯀꯣ, ꯀꯦꯅꯤꯕꯦꯂꯤꯁꯇꯤꯛ ꯑꯣꯏꯕ ꯕꯤꯍꯦꯕꯤꯌꯔꯁꯦ, ꯑꯗꯨ ꯃꯥꯒꯤ ꯑꯗꯨꯒꯤ ꯐꯤꯂꯤꯡꯁꯦ ꯍꯧꯔꯛꯄꯗꯨꯅ ꯀꯃꯥꯏꯅ ꯇꯧꯒꯦꯗ, ꯃꯥꯅ ꯂꯝꯖꯦꯟ ꯆꯦꯜꯂꯒ ꯂꯩꯕ ꯅꯨꯄꯥ ꯑꯃ, ꯍꯥꯏꯗꯤ ꯁꯣꯔꯠ ꯁꯦꯠꯂꯒ ꯂꯝꯖꯦꯟ ꯆꯦꯟꯕ ꯅꯨꯄꯥ ꯑꯃꯒꯤ ꯃꯐꯥꯏꯒꯟꯁꯦ ꯎꯕꯁꯤꯗ ꯃꯥꯁꯦ ꯆꯤꯛꯅꯤꯡꯕꯅ, ꯃꯥꯁꯦ ꯆꯥꯅꯤꯡꯕꯅ ꯃꯥꯁꯦ ꯉꯥꯎꯕꯖꯥꯠꯅꯤ꯫ ꯑꯗꯨꯒ ꯃꯥꯅ ꯃꯣꯏꯒꯤ ꯀ꯭ꯂꯥꯁꯃꯦꯠꯁꯤꯡ, ꯀ꯭ꯂꯥꯁ 1 ꯃꯥꯅ ꯀꯥꯔꯛꯄꯗꯅꯤꯀꯣ, ꯃꯥꯒꯤ ꯀ꯭ꯂꯥꯁꯃꯦꯠꯁꯤꯡꯗꯨꯒꯤ ꯃꯈꯣꯡꯁꯤꯡꯗꯨ ꯌꯦꯡꯉꯒ ꯂꯩ ꯍꯥꯏ, ꯑꯗꯨꯒ ꯃꯇꯤꯟ ꯑꯣꯔ ꯇꯥꯗꯣꯏꯅꯦ ꯆꯥꯅꯤꯡꯃꯟꯗꯅ꯫ ꯑꯗꯨ ꯃꯥꯁꯦ ꯑꯗꯨꯃꯥꯏꯅ ꯑꯉꯥꯡ ꯑꯣꯏꯔꯤꯕꯅꯤꯅ ꯃꯥꯒꯤ ꯐꯤꯂꯤꯡꯗꯣ, ꯃꯤ ꯆꯥꯅꯤꯡꯕꯒꯤ ꯐꯤꯂꯤꯡꯗꯣ ꯁꯄ꯭ꯔꯦꯁ ꯇꯧꯔꯒ ꯂꯩꯈ꯭ꯔꯦ꯫ ꯂꯩꯔꯒꯁꯨ ꯃꯥꯁꯤꯅ ꯆꯍꯤ 20ꯁꯤꯒꯤ ꯃꯅꯨꯡꯁꯤꯗ ꯑꯩꯈꯣꯏꯒꯤ ꯑꯦꯅꯤꯃꯦꯜ ꯇꯣꯔꯆꯔ ꯇꯧꯕ, ꯑꯗꯒꯤ ꯕꯤꯁꯇꯤꯌꯦꯂꯤꯇꯤ ꯇꯧꯕ, ꯕꯤꯁꯇꯤꯌꯦꯂꯤꯇꯤ ꯍꯥꯏꯔꯒꯗꯤ ꯁꯥ ꯉꯥꯒ ꯅꯠꯇꯕ ꯂꯤꯆꯠ ꯆꯠꯄ, ꯑꯗꯨꯒ ꯁꯥ ꯉꯥꯁꯤꯡ, ꯑꯗꯒꯤꯗꯤ ꯃꯣꯏ ꯗꯣꯃꯦꯁꯇꯤꯛ, ꯃꯣꯏ ꯍꯨꯏ, ꯍꯧꯗꯣꯡ, ꯁꯒꯣꯜ ꯀꯩꯀꯩ, ꯁꯒꯣꯜꯒꯨꯝꯕ ꯂꯩꯕ ꯈꯣꯠꯄ ꯃꯌꯥꯝꯁꯤꯡꯗꯨꯗ ꯕꯤꯁꯇꯤꯌꯦꯂꯤꯇꯤ ꯇꯧꯕ, ꯑꯗꯒꯤꯗꯤ ꯇꯣꯔꯆꯔ ꯇꯧꯕ, ꯑꯗꯨꯒꯨꯝꯕꯁꯤ ꯃꯥꯁꯨ ꯑꯗꯨꯝ ꯇꯧꯋꯦ ꯍꯥꯏ꯫ ꯍꯥꯏꯗꯤ ꯃꯥꯒꯤ ꯗꯤꯖꯥꯌꯔꯗꯣ ꯁꯄ꯭ꯔꯦꯁ ꯇꯧꯕꯗꯣ, ꯑꯗꯨꯗꯣ ꯍꯥꯏꯗꯤ ꯇꯧꯅꯕ ꯍꯣꯠꯅꯕꯗ, ꯍꯥꯏꯗꯤ ꯅꯝꯊꯅꯕ ꯍꯣꯠꯅꯕꯗ꯫ ꯑꯗꯨꯒ ꯑꯦꯕ꯭ꯔꯤꯗꯦ ꯃꯥꯅ ꯅꯨꯡꯇꯤꯒꯤ ꯃꯥꯒꯤ ꯋꯥꯈꯜꯁꯤꯗ ꯅꯨꯄꯤꯁꯦ ꯇꯣꯔꯆꯔ ꯇꯧꯔꯒ ꯅꯨꯄꯤꯁꯦ ꯆꯥꯕ, ꯁꯤ ꯃꯥꯒꯤ ꯋꯥꯈꯜꯅꯦꯅ ꯑꯗꯨꯝ ꯈꯜꯂꯦꯕ꯫ ꯑꯗꯨꯝ ꯃꯥꯁꯦ ꯍꯥꯏꯗꯤ ꯃꯀꯣꯛꯁꯦ ꯑꯗꯨꯝ ꯈꯔ ꯑꯗꯨꯝ ꯕꯦꯔꯥ ꯇꯧꯔ ꯑꯗꯨꯝ ꯃꯥꯁꯦ ꯑꯗꯨꯝ ꯄꯣꯛꯂꯛꯑꯕ ꯖꯥꯠꯅꯤ꯫ ꯑꯗ ꯃꯥꯁꯤꯅ ꯆꯍꯤ 20ꯒꯤ ꯃꯇꯨꯡꯗ ꯋꯥꯀꯣ ꯌꯨꯅꯤꯚꯔꯁꯤꯇꯤ ꯁꯤꯗꯩꯗ ꯃꯥꯁꯦ ꯏꯪꯂꯤꯁꯀꯤ ꯃꯥꯁꯇꯔ, ꯂꯤꯇꯔꯦꯆꯔꯗ ꯃꯥꯁꯦ ꯃꯥꯁꯇꯔ ꯇꯧꯗꯣꯏꯅꯤ꯫ ꯃꯥꯁꯦ ꯂꯤꯇꯔꯦꯆꯔꯗ ꯑꯗꯨꯝ ꯂꯨꯞꯈ꯭ꯔꯦ, ꯍꯥꯏꯗꯤ ꯆꯥꯎꯔꯛꯄꯐꯥꯎ ꯃꯥꯅ ꯉꯁꯥꯏꯒꯤ ꯂꯥꯏꯔꯤꯛ ꯄꯥꯔ ꯈꯣꯠꯂꯒ, ꯑꯗꯨꯒ ꯑꯗꯨꯝ ꯃꯥꯒꯤ ꯊꯣꯛꯄ ꯍꯧꯖꯤꯛꯀꯤ ꯃꯤ ꯆꯥꯅꯤꯡꯕꯒꯤ ꯋꯥꯈꯜꯅꯦ, ꯃꯥꯒꯤ ꯇꯣꯉꯥꯟꯅ ꯃꯤꯒꯁꯨ ꯑꯝꯇ ꯇꯤꯟꯅꯗꯕꯤ, ꯃꯥꯒꯤ ꯊꯣꯛꯄ ꯑꯃ ꯇꯣꯉꯥꯟꯅ ꯑꯗꯨꯝ ꯇꯥꯎꯔꯒ ꯑꯗꯨꯝ ꯂꯩꯔꯒ, ꯍꯧꯖꯤꯛꯀꯤ ꯃꯥꯁꯦ ꯂꯤꯇꯔꯦꯆꯔꯗ ꯉꯥꯎꯕ ꯍꯧꯔꯛꯇꯣꯏꯅꯤ꯫ ꯂꯤꯇꯔꯦꯆꯔꯗ ꯉꯥꯎꯕꯗꯒꯤ ꯃꯥꯁꯦ ꯃꯥꯁꯇꯔ ꯇꯧꯗꯣꯏꯅꯤ꯫ ꯃꯥꯁꯇꯔ ꯇꯧꯔꯒ ꯃꯥꯒꯤ ꯃꯁꯥ ꯃꯊꯟꯇ ꯃꯥꯁꯦ ꯃꯁꯛ ꯌꯥꯝ ꯊꯤꯕ, ꯌꯥꯝꯅ ꯄꯤꯛꯄ, ꯌꯥꯝꯅ ꯋꯤꯛ ꯑꯣꯏꯕ, ꯍꯥꯏꯗꯤ ꯌꯥꯝ ꯁꯣꯟꯕꯅꯦꯅ ꯃꯁꯥꯅꯁꯨ ꯈꯟꯖꯩ꯫ ꯃꯥꯁꯦ ꯄꯤꯛꯁꯨ ꯄꯤꯛꯑꯦ, ꯑꯗꯣ ꯃꯥꯁꯦ ꯃꯁꯥ ꯃꯥꯗꯣ ꯄꯤꯛꯅ ꯑꯗꯨꯝ ꯄꯣꯛꯄꯒꯤ꯫ ꯑꯗ ꯃꯥꯅ ꯍꯧꯖꯤꯛꯀꯤ ꯌꯨꯅꯤꯚꯔꯁꯤꯇꯤꯁꯦ ꯀꯥꯔꯤꯉꯩꯁꯤꯗ ꯉꯁꯥꯏ ꯃꯥꯅ ꯁꯄ꯭ꯔꯦꯁ ꯇꯧꯔꯒ ꯊꯝꯃꯝꯕ ꯃꯥꯒꯤ ꯐꯤꯂꯤꯡꯁꯦ ꯑꯦꯛꯁꯄ꯭ꯂꯣꯔ ꯇꯧꯔꯛꯇꯣꯏꯅꯦꯕ, ꯑꯗꯩ ꯀꯨꯏꯅ ꯊꯝꯕ ꯉꯝꯃꯣꯏꯗꯣꯏꯅꯦꯕ꯫ ꯍꯧꯖꯤꯛꯀꯤ ꯌꯨꯅꯤꯚꯔꯁꯤꯇꯤꯗ ꯀꯥꯕ ꯃꯇꯝꯁꯦ ꯃꯥꯁꯦ ꯆꯍꯤ 24 ꯁꯨꯗꯣꯏꯅꯤꯀꯣ꯫ 24 ꯁꯨꯕꯁꯤꯗ ꯃꯥꯅ ꯖꯔꯃꯟ ꯅꯨꯄꯤ ꯑꯋꯥꯡꯕ ꯃꯁꯛ ꯐꯖꯕ ꯅꯨꯄꯤ ꯑꯃ ꯃꯥꯅ ꯊꯦꯡꯅꯕꯁꯤꯗ ꯃꯥꯁꯦ ꯍꯦꯛꯇ ꯅꯨꯄꯤꯁꯤ ꯆꯥꯅꯤꯡꯕꯒꯤ, ꯅꯨꯄꯤꯁꯦ ꯐꯖꯕꯁꯦ ꯎꯕꯁꯦ ꯃꯥꯁꯦ ꯆꯥꯅꯤꯡꯕꯒꯤ ꯃꯥꯅ ꯉꯥꯎꯔꯕ꯫ ꯃꯥꯅ ꯆꯥꯅꯤꯡꯉꯤꯁꯤꯅ ꯀꯩꯒꯤꯅꯣꯗ ꯅꯨꯄꯤꯁꯦ ꯆꯥꯔꯒ ꯅꯨꯄꯤꯁꯤꯒꯤ ꯄꯥꯋꯔ, ꯃꯥꯒꯤ ꯑꯦꯅꯔꯖꯤꯁꯦ ꯃꯥꯅ ꯑꯕꯖꯣꯔꯕ ꯇꯧꯔꯒ ꯃꯥꯁꯦ ꯃꯁꯛ ꯍꯦꯟꯅ ꯐꯖꯅꯤ, ꯍꯦꯟꯅ ꯁ꯭ꯇ꯭ꯔꯣꯡ ꯑꯣꯏꯒꯅꯤ, ꯑꯗꯨꯒ ꯍꯦꯟꯅ ꯄꯥꯋꯔꯐꯨꯜ ꯑꯣꯏꯒꯅꯤꯅ ꯃꯥꯅ ꯈꯟꯖꯕꯖꯥꯠꯅꯤ꯫ ꯑꯗꯨꯗꯒꯤ ꯃꯥꯅ ꯅꯨꯄꯤꯁꯤꯒꯤ ꯃꯇꯨꯡꯁꯦ ꯏꯟꯅꯔꯦ꯫ ꯏꯟꯅꯔꯒ ꯀꯗꯥꯏꯗ ꯂꯩꯔꯤꯅꯣꯗꯣ ꯃꯥꯅ ꯌꯦꯡꯊꯣꯛꯑꯦ꯫ ꯌꯦꯡꯊꯣꯛꯑꯒ ꯃꯥꯅ ꯅꯨꯡꯗꯥꯡ ꯅꯨꯄꯤꯁꯤꯅ ꯇꯨꯝꯃꯤꯉꯩꯗ ꯃꯥꯒꯤ ꯊꯣꯡꯅꯥꯎꯗꯒꯤ ꯇꯨꯃꯤꯟꯅ ꯆꯪꯉꯛꯑꯒ ꯃꯥꯁꯦ ꯌꯧꯔꯒ ꯅꯨꯄꯤꯁꯦ ꯇꯨꯝꯃ ꯂꯩꯔꯝꯕꯖꯥꯠꯅꯤ꯫ ꯃꯥꯁꯦ ꯉꯥꯏꯍꯥꯛ ꯋꯥꯈꯜ ꯇꯧꯔꯖꯥꯠꯅꯤ꯫ "ꯁꯤ ꯑꯩꯁꯦ ꯌꯧꯗꯤ ꯌꯧꯔꯦ, ꯑꯩꯁꯦ ꯀꯩꯗꯧꯁꯤꯒꯦ ꯍꯧꯖꯤꯛꯁꯤ, ꯀꯔꯝ ꯍꯥꯏꯅ ꯃꯥꯁꯦ ꯆꯥꯁꯤꯒꯦꯅ" ꯈꯟꯕꯗ ꯃꯥꯅ ꯃꯥꯏ ꯋꯥꯈꯜꯗ ꯈꯜꯂꯛꯏ, ꯃꯥꯒꯤ ꯃꯊꯨꯟꯒꯤ ꯄꯥꯔꯠꯁꯦ ꯀꯛꯊꯠꯂꯒ ꯃꯥ ꯄꯨꯔꯒ ꯆꯦꯜꯂꯒꯦ, ꯑꯗꯨꯒ ꯃꯥ ꯃꯌꯨꯝ ꯌꯧꯔ ꯆꯥꯒꯦꯅ ꯃꯥꯅ ꯕ꯭ꯂꯦꯗ ꯑꯃꯅ ꯄꯥꯏꯔꯒ ꯂꯦꯟꯒꯦ ꯇꯧꯔꯤꯉꯩꯁꯤꯗ ꯅꯨꯄꯤꯁꯦ ꯍꯧꯒꯠꯂꯛꯑꯕ꯫ ꯍꯧꯒꯠꯂꯛꯑꯒ ꯅꯨꯄꯤꯗꯨꯒ, ꯍꯥꯏꯗꯤ ꯅꯨꯄꯤꯗꯨꯅ ꯀꯥꯎꯕꯖꯥꯠꯅꯤ꯫ ꯃꯥꯁꯦ ꯀꯥꯎꯕꯗ ꯃꯥꯁꯦ ꯂꯣꯡꯅ ꯇꯥꯏ ꯍꯥꯏꯌꯦꯕ꯫ ꯂꯣꯡꯅ ꯇꯥꯔꯒ ꯅꯨꯄꯤꯁꯤꯅ ꯑꯗꯨꯝ, ꯍꯥꯏꯗꯤ ꯃꯥꯒꯤ ꯉꯁꯥꯏ ꯄ꯭ꯂꯥꯟꯗꯣ, ꯅꯨꯄꯤꯗꯨꯒꯤ ꯃꯥꯒꯤ ꯐ꯭ꯂꯦꯁꯇꯣ ꯆꯥꯒꯦ ꯇꯧꯕ ꯄ꯭ꯂꯥꯟꯗꯣ ꯑꯗꯨꯝ ꯀꯥꯏꯔꯦ꯫ ꯑꯗꯩ ꯅꯨꯄꯤꯗꯨꯅ ꯄꯨꯂꯤꯁ ꯇꯧꯔꯦ, ꯄꯨꯂꯤꯁ ꯀꯧꯔꯦ꯫ ꯄꯨꯂꯤꯁ ꯀꯧꯔꯒ ꯃꯥꯁꯦ ꯄꯨꯂꯤꯁꯅ ꯐꯥꯗꯣꯏꯅꯤ꯫ ꯑꯗꯣ ꯄꯨꯂꯤꯁꯅ ꯐꯥꯕꯗ ꯃꯥꯒꯤ ꯆꯥꯔꯖꯦꯁꯁꯦ ꯑꯦꯇꯦꯝꯞ ꯇꯨ ꯔꯦꯞ ꯍꯥꯏꯅ ꯍꯥꯏꯔꯒ, ꯍꯥꯏꯗꯤ ꯑꯦꯇꯦꯝꯞ ꯇꯨ ꯔꯦꯞ ꯍꯥꯏꯔꯒ ꯐꯥꯗꯣꯏꯅꯤꯀꯣ꯫ ꯍꯥꯏꯗꯤ ꯔꯦꯞ ꯇꯧꯒꯦ ꯇꯧꯔꯝꯃꯦꯅ ꯍꯥꯏꯔꯒ ꯐꯥꯔꯒ ꯄꯨꯂꯤꯁꯇꯁꯨ ꯑꯗꯨꯝ ꯃꯥꯅ ꯍꯣꯏ ꯔꯦꯞ ꯇꯧꯒꯦ ꯇꯧꯕꯅꯦꯅ ꯀꯟꯐꯦꯁ ꯇꯧꯋꯦ꯫ ꯑꯗꯣ ꯃꯥꯒꯤ ꯇ꯭ꯔꯨ ꯏꯟꯇꯦꯟꯁꯟꯗꯨꯗꯤ ꯀꯟꯐꯦꯁ ꯇꯧꯗꯦꯕ꯫ ꯑꯗꯨꯗꯨꯒꯤ ꯄꯨꯂꯤꯁꯅ ꯐꯥꯕꯒꯤ ꯃꯥꯅ ꯁꯨꯃꯥꯏꯅ ꯃꯥꯁꯦ, ꯃꯣꯏ ꯄꯩꯁꯥ ꯅꯨꯡꯁꯥ ꯄꯥꯏꯕ ꯏꯃꯨꯡꯅꯤꯅ, ꯃꯣꯏꯅ ꯁꯥꯏꯀꯣꯂꯣꯖꯤꯁ ꯑꯃ, ꯍꯥꯏꯗꯤ ꯁꯥꯏꯀꯤꯌꯥꯇ꯭ꯔꯤꯁ ꯑꯃ ꯍꯥꯏꯌꯔ ꯇꯧꯔꯒ ꯃꯥꯒꯤ ꯁꯨꯝ ꯋꯥꯔꯤ ꯁꯥꯕꯁꯤꯗ ꯃꯥꯅ ꯁꯨꯃꯥꯏꯅ ꯅꯨꯄꯥ ꯗꯣꯛꯇꯔꯁꯤꯗ ꯍꯥꯏꯖꯥꯠꯅꯤ, ꯃꯥꯁꯦ ꯃꯤ ꯆꯥꯅꯤꯡꯕꯒꯤ ꯐꯤꯂꯤꯡ ꯂꯩ ꯈꯣꯠꯂꯤ, ꯃꯥꯁꯦ ꯍꯥꯏꯗꯤ ꯀꯔꯝꯍꯥꯏꯅ ꯆꯥꯁꯤꯒꯦ ꯅꯨꯡꯇꯤꯒꯤ ꯈꯜꯂꯤ ꯈꯣꯠꯂꯤ, ꯑꯗꯨꯗꯣ ꯑꯩꯁꯨ ꯑꯗꯨꯒꯤ ꯐꯤꯂꯤꯡꯗꯨꯅ ꯑꯩ ꯅꯨꯄꯤꯗꯨꯒꯤ ꯑꯦꯄꯥꯔꯠꯃꯦꯟꯗ ꯆꯪꯉꯨꯕꯅꯤ ꯈꯣꯠꯂꯨꯕꯅꯤꯅ ꯃꯥꯅ ꯑꯗꯨꯃꯥꯏꯅ ꯂꯤꯕꯗꯒꯤ ꯉꯁꯥꯏꯒꯤ ꯁꯥꯏꯀꯣꯂꯣꯖꯤꯁꯇꯨꯒ, ꯑꯁꯦꯡꯕꯗꯤ ꯁꯥꯏꯀꯣꯂꯣꯖꯤꯁꯇꯨꯒ ꯄꯦꯁꯦꯟꯗꯨꯒꯗꯤ ꯀꯣꯟꯐꯤꯗꯦꯟꯁꯤꯌꯦꯂꯤꯇꯤ ꯂꯩꯒꯗꯧꯅꯤꯀꯣ, ꯍꯥꯏꯗꯤ ꯃꯣꯏ ꯑꯅꯤꯒꯤ ꯃꯔꯤꯁꯦ, ꯗꯣꯛꯇꯔꯒ ꯄꯦꯁꯦꯟꯒꯤ ꯃꯔꯤꯁꯦ ꯀꯅꯥꯝꯐꯥꯎꯗ ꯍꯥꯏꯗꯣꯛꯄ ꯌꯥꯗꯦ꯫ ꯑꯗꯨ ꯑꯣꯏꯔꯒꯁꯨ ꯃꯥꯒꯤ ꯉꯁꯥꯏ ꯃꯥꯒꯤ ꯗꯤꯖꯥꯌꯔꯗꯣ ꯃꯥꯅ ꯑꯦꯛ ꯇꯧꯕꯗꯣ, ꯑꯗꯨꯗꯨꯗꯤ ꯌꯥꯝ ꯊꯤꯅ ꯂꯨꯔꯕꯗꯒꯤ ꯃꯥꯅ ꯄꯥꯈꯠꯇꯅ ꯉꯁꯥꯏ, ꯃꯣꯏꯅ ꯉꯁꯥꯏꯒꯤ ꯗꯣꯛꯇꯔꯗꯨꯅ ꯃꯄꯥꯁꯤꯗ, ꯏꯁꯩ ꯁꯦꯒꯥꯋꯥꯒꯤ ꯃꯄꯥꯁꯤꯗ ꯍꯥꯏꯕꯖꯥꯠꯅꯤ, "ꯅꯆꯥꯅꯨꯄꯥꯁꯦ ꯁꯨꯃꯥꯏꯅ ꯁꯨꯃꯥꯏꯅ ꯀꯦꯅꯤꯕꯦꯂꯤꯁꯇꯤꯛꯀꯤ ꯕꯤꯍꯦꯕꯤꯌꯔ ꯂꯩꯔꯦ ꯈꯣꯠꯂꯦ, ꯑꯗꯨꯒ ꯃꯥꯁꯦ ꯑꯦꯛ ꯇꯧꯗꯣꯏꯒꯤꯁꯨ ꯇꯧꯔꯝꯃꯦ ꯈꯣꯠꯂꯝꯃꯦ, ꯃꯥꯁꯦ ꯃꯈꯥꯅ ꯈꯤꯇꯪ ꯂꯨꯅ ꯂꯥꯏꯌꯦꯡꯁꯤ ꯈꯣꯠꯁꯦꯅ" ꯍꯥꯏꯕꯗ ꯉꯁꯥꯏꯒꯤ ꯃꯄꯥꯗꯨꯅ, ꯃꯣꯏꯗꯤ ꯌꯥꯝ ꯊꯤꯅ ꯀꯟꯖꯔꯕꯦꯇꯤꯞꯁꯨ ꯑꯣꯏꯕ ꯐꯦꯃꯤꯂꯤꯅꯤꯅ, ꯖꯄꯥꯟꯒꯤꯗꯤ ꯌꯥꯝ ꯊꯤꯅ ꯃꯣꯏꯒꯤ ꯐꯦꯃꯤꯂꯤꯒꯤ ꯃꯤꯡꯆꯠꯁꯦ ꯀꯥꯏꯕ ꯌꯥꯗꯦꯀꯣ, ꯃꯣꯏꯒꯤꯗꯤ ꯌꯥꯝ ꯊꯤꯅ ꯂꯨꯅ ꯈꯟꯕ ꯑꯗꯨꯒꯨꯝꯕ ꯀꯩꯅꯣꯅꯤ, ꯃꯣꯏꯒꯤ ꯀꯜꯆꯔꯅꯦ꯫ ꯑꯗꯣ ꯃꯥꯅ ꯑꯗꯨꯃꯥꯏꯅ ꯉꯥꯡꯉꯛꯄꯗꯣ ꯃꯥꯅ "ꯅꯪ ꯅꯋꯥ ꯂꯧꯗꯦ ꯈꯣꯠꯇꯦꯅ" ꯍꯥꯏꯔꯒ ꯃꯥꯅ ꯗꯣꯛꯇꯔꯁꯦ ꯇꯥꯟꯊꯣꯛꯈ꯭ꯔꯦ, ꯍꯥꯏꯗꯤ ꯃꯥꯅ ꯐꯥꯌꯔ ꯇꯧꯔꯦ, ꯇꯥꯟꯊꯣꯛꯈ꯭ꯔꯦ꯫ ꯑꯗꯨꯗꯨꯒ ꯃꯥꯅ ꯃꯆꯥꯅꯨꯄꯥꯁꯤꯗ ꯑꯗꯨꯃꯥꯏꯅ ꯍꯪꯕꯁꯤꯗ ꯃꯆꯥꯅꯨꯄꯥꯁꯤꯅ ꯀꯩꯝ, ꯍꯥꯏꯗꯤ ꯑꯗꯨꯒꯤ ꯃꯥꯅ ꯗꯣꯛꯇꯔꯗꯨꯅ ꯉꯥꯡꯉꯤꯗꯣ ꯂꯥꯜꯂꯦꯅ ꯑꯗꯨꯃꯥꯏꯅ ꯍꯥꯏꯔꯒ, ꯑꯗꯨꯗꯤ ꯃꯥꯅ ꯁ꯭ꯀꯦꯟꯗꯜ ꯑꯣꯏꯕ ꯇꯥꯔꯦ, ꯃꯣꯏꯒꯤ ꯗꯣꯛꯇꯔꯗꯨꯅ ꯉꯥꯡꯉꯗꯤꯅ ꯈꯟꯗꯅ ꯃꯥꯁꯦ ꯃꯄꯥꯟꯗ ꯂꯥꯏꯔꯤꯛ ꯇꯝꯒꯦꯔꯥꯅ ꯍꯪꯕꯗꯒꯤ ꯃꯥꯅ ꯍꯣꯏ, ꯃꯥꯁꯦ ꯀꯩꯅꯣꯗ ꯆꯠꯂꯒ, ꯄꯦꯔꯤꯁꯇ ꯆꯠꯂꯒ ꯂꯤꯇꯔꯦꯆꯔꯗ PhD ꯇꯧꯒꯦꯅ ꯃꯥꯅ ꯃꯄꯥꯁꯤꯗ ꯍꯥꯏꯔꯦ, ꯏꯁꯩꯁꯤꯅ꯫ ꯑꯗꯒꯤ ꯃꯄꯥꯁꯤꯁꯨ ꯍꯔꯥꯎꯔꯦ, ꯍꯥꯏꯗꯤ ꯑꯗꯨꯒꯨꯝꯕ ꯁꯤꯒꯤ ꯂꯥꯡ ꯐꯥꯡ ꯃꯌꯥꯝꯁꯦ ꯃꯥ ꯃꯄꯥꯟꯗ ꯂꯩꯔꯨꯔꯗꯤ ꯀꯥꯎꯈ꯭ꯔꯅꯤ, ꯍꯥꯏꯗꯤ ꯐꯈ꯭ꯔꯅꯤ꯫ ꯑꯗꯨꯗꯨꯅ ꯃꯥꯁꯤꯗꯕꯨ ꯆꯠꯈ꯭ꯔꯗꯤꯅ ꯃꯥꯅ ꯉꯁꯥꯏ ꯄꯦꯔꯤꯁꯇ ꯂꯤꯇꯔꯦꯆꯔ ꯃꯈꯥꯗ ꯃꯥ, ꯍꯥꯏꯗꯤ ꯂꯤꯇꯔꯦꯆꯔꯗ PhD ꯇꯧꯒꯦ ꯍꯥꯏꯕꯁꯦ ꯍꯔꯥꯎ ꯍꯔꯥꯎ ꯃꯄꯥꯁꯤꯅ ꯄꯦꯔꯤꯁꯇ ꯊꯥꯈꯤꯗꯣꯏꯅꯤ ꯃꯥꯁꯦ꯫ ꯃꯥꯅ ꯍꯧꯖꯤꯛꯀꯤ ꯃꯣꯏꯒꯤ ꯐ꯭ꯔꯥꯟꯁ ꯄꯦꯔꯤꯁꯇ ꯆꯠꯄꯁꯤꯅ ꯃꯥꯅ ꯆꯍꯤ 28 ꯁꯨꯔꯀꯥꯟꯗ ꯆꯠꯄꯅꯤ, 1977ꯗ꯫ ꯑꯗ ꯆꯠꯂꯒ ꯃꯥꯁꯦ ꯂꯤꯇꯔꯦꯆꯔꯒꯤ ꯁꯣꯔꯕꯣꯟ ꯍꯥꯏꯅ ꯌꯨꯅꯤꯚꯔꯁꯤꯇꯤ ꯑꯃꯗ, ꯄꯦꯔꯤꯁꯀꯤ ꯌꯨꯅꯤꯚꯔꯁꯤꯇꯤꯗ ꯃꯥꯁꯦ ꯑꯗꯨꯗ ꯇꯝꯃꯒ ꯂꯩꯗꯣꯏꯅꯤ꯫ ꯂꯩꯔꯒ ꯃꯇꯝꯁꯤꯗ ꯃꯥ ꯉꯁꯥꯏꯒꯤ ꯃꯤ ꯆꯥꯅꯤꯡꯕꯒꯤ ꯃꯥꯒꯤ ꯀꯩꯅꯣꯗꯣ ꯈꯥꯡꯕ ꯉꯝꯃꯛꯇ꯭ꯔꯦ꯫ ꯃꯥꯁꯦ ꯉꯝꯃꯛꯇꯕꯗꯒꯤ ꯃꯥꯅ ꯂꯥꯏꯔꯤꯛꯀꯤ ꯇ꯭ꯌꯨꯇꯔ ꯋꯥꯏꯔꯤꯅꯤ ꯈꯣꯠꯂꯤꯅꯦꯅ ꯃꯄꯥꯗ ꯍꯥꯏꯖꯤꯜꯂꯒ ꯃꯄꯥꯗ ꯄꯩꯁꯥ ꯃꯌꯥꯝ ꯃꯥꯅ ꯀꯧꯔꯦ꯫ ꯃꯄꯥꯗꯨꯁꯨ ꯑꯣꯐ ꯀꯣꯔꯁ ꯄꯩꯁꯥ ꯃꯌꯥꯝ ꯄꯥꯏꯕꯅꯤꯅ ꯄꯩꯁꯥ ꯃꯌꯥꯝ ꯊꯥꯔꯛꯑꯦ꯫ ꯑꯗꯨꯒ ꯃꯥꯅ ꯍꯥꯏꯕꯁꯦ ꯑꯦꯕ꯭ꯔꯤ ꯑꯗꯔ ꯇꯨ ꯅꯥꯏꯠꯁꯦ ꯃꯥꯁꯦ ꯂꯥꯛꯑ ꯂꯥꯛꯑꯒ ꯃꯥꯅ, ꯍꯥꯏꯗꯤ ꯑꯦꯕ꯭ꯔꯤ ꯇꯨ ꯅꯥꯏꯠꯁꯦ ꯃꯥꯅ ꯃꯣꯏꯒꯤ ꯁ꯭ꯇ꯭ꯔꯤꯠꯇ ꯆꯠꯂꯒ ꯍꯨꯀꯔꯁꯤꯡ ꯍꯥꯏꯇꯥꯔꯦꯀꯣ, ꯁꯦꯛꯁ ꯋꯥꯔꯀꯔꯁꯤꯡꯁꯦ ꯃꯥꯅ ꯄꯨꯔꯛꯇꯣꯏꯅꯦꯕ꯫ ꯍꯥꯏꯗꯤ ꯃꯣꯏꯗꯣ ꯍꯥꯠꯂꯒ ꯆꯥꯕꯒꯤ ꯏꯟꯇꯦꯟꯁꯟꯗ ꯃꯥꯅꯗꯤ ꯄꯨꯔꯛꯑꯒ ꯃꯥꯅ ꯅꯣꯡꯃꯩꯅ ꯀꯥꯞꯄ ꯍꯥꯠꯀꯦ ꯇꯧꯕꯁꯦ ꯍꯦꯛꯇ ꯃꯥꯁꯦ ꯑꯃꯨꯛ ꯉꯝꯗꯕ ꯍꯥꯏꯇꯥꯔꯦ꯫ ꯍꯦꯛꯇ ꯉꯝꯗꯕꯒꯤ ꯑꯃꯨꯛ ꯅꯨꯄꯤꯁꯤꯡꯗꯣ ꯑꯃꯨꯛ ꯆꯠꯍꯟꯈꯤꯕ꯫ ꯑꯗꯨꯃꯥꯏꯅ ꯑꯗꯨꯝ ꯇꯧꯔꯒ ꯂꯥꯛꯑꯦ꯫ ꯑꯗꯒꯤ ꯑꯗꯨ ꯃꯥꯒꯤ ꯃꯅꯨꯡꯁꯤꯗ ꯃꯥꯒꯤ ꯉꯁꯥꯏ ꯗꯤꯖꯥꯌꯔꯁꯤꯗꯤ ꯍꯦꯛꯇ ꯑꯔꯣꯏꯕꯤꯗ ꯑꯩꯈꯣꯏꯒꯤ ꯃꯩ ꯍꯧꯕꯗ, ꯃꯩꯕꯨꯟ ꯍꯧꯕꯗꯧꯅ ꯃꯅꯨꯡꯗꯒꯤ ꯃꯥꯁꯦ ꯄ꯭ꯔꯣꯛ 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 ꯆꯥꯛꯑꯒ ꯍꯧꯔꯒ ꯂꯩꯔꯒ ꯃꯥꯁꯦ ꯀꯔꯝꯍꯥꯏꯅ ꯃꯥꯁꯦ ꯃꯤꯁꯤꯡꯁꯦ, ꯅꯨꯄꯤꯒꯁꯦ ꯌꯦꯡꯕꯁꯦ ꯃꯇꯤꯟꯒ ꯇꯥꯔꯒ ꯌꯦꯡꯗꯣꯏꯅꯤꯀꯣ꯫ ꯃꯥꯅ ꯌꯦꯡꯉꯛꯏꯁꯦ ꯃꯁꯛ ꯈ꯭ꯋꯥꯏꯗꯒꯤ ꯐꯖꯕ, ꯈ꯭ꯋꯥꯏꯗꯒꯤ ꯋꯥꯡ, ꯑꯩꯈꯣꯏꯒꯤ ꯃꯤꯑꯣꯏ ꯃꯤꯇꯧ ꯌꯥꯝ ꯐꯖꯕ, ꯃꯁꯛ ꯐꯖꯕ, ꯏꯟꯇꯦꯂꯤꯖꯦꯟ ꯑꯣꯏꯕ ꯑꯗꯨꯒꯨꯝꯕ ꯃꯤꯁꯤꯅꯦ ꯃꯥꯅ ꯊꯤꯔꯛꯏꯁꯦ꯫ ꯑꯗꯨ ꯀꯩꯒꯤ ꯃꯥꯒꯤ ꯕꯣꯗꯤꯁꯦ ꯆꯥꯔꯒ ꯃꯥꯅ ꯈꯜꯂꯤꯁꯦ ꯃꯥꯒꯤ ꯄꯋꯥꯔꯗꯣ ꯑꯕꯖꯣꯔꯕ ꯇꯧꯔꯒ ꯃꯥꯁꯦ ꯍꯦꯟꯅ ꯉꯁꯥꯏ ꯃꯥꯅ ꯈꯟꯕꯗꯣ ꯑꯗꯨꯃꯥꯏꯅ ꯇꯧꯕꯅ ꯃꯥꯁꯦ ꯊꯤꯔꯛꯄꯗ ꯔꯦꯅꯤ ꯍꯥꯏꯅ ꯀꯧꯕ ꯅꯨꯄꯤ ꯑꯃ ꯃꯥ ꯊꯦꯡꯅꯗꯣꯏꯅꯤ꯫ ꯃꯥꯅ ꯍꯧꯖꯤꯛ ꯇꯝꯃꯤꯕ ꯀꯣꯂꯦꯖꯁꯤꯗ ꯃꯣꯏꯒꯤ, ꯍꯥꯏꯗꯤ ꯃꯣꯏ ꯇꯝꯃꯤꯟꯅꯕ ꯀꯔꯤ ꯁꯥꯇ꯭ꯔꯁꯤꯡ ꯍꯥꯏꯇꯥꯔꯦꯅꯦ꯫ ꯅꯨꯄꯤꯁꯤꯒꯤ ꯃꯃꯤꯡꯁꯤꯅ ꯔꯦꯅꯤ ꯍꯥꯔꯇꯋꯦꯜ ꯀꯧꯋꯦꯀꯣ꯫ ꯃꯥꯁꯤꯅ ꯊꯦꯡꯅꯗꯣꯏꯁꯤꯅ ꯖꯨꯟꯒꯤ ꯇꯥꯡ 12, 1981ꯁꯤꯗ꯫ ꯃꯥꯅ ꯃꯁꯥꯒꯤ ꯆꯍꯤ 32, ꯍꯥꯏꯗꯤ 32 ꯁꯨꯔꯀꯥꯟꯁꯤꯗ ꯃꯥꯅ ꯔꯦꯅꯤꯁꯦ ꯊꯦꯡꯅꯗꯣꯏꯅꯤ꯫ ꯔꯦꯅꯤꯁꯦ ꯗꯆ ꯋꯨꯃꯦꯟꯅꯤ, ꯃꯁꯛ ꯃꯇꯧ ꯌꯥꯝꯅ ꯐꯖꯩ ꯍꯥꯏꯌꯦ, ꯋꯥꯡ ꯆꯥꯎꯔꯒ ꯅꯨꯄꯤꯁꯦ ꯌꯥꯝ ꯌꯦꯡꯕ ꯅꯨꯡꯉꯥꯏ꯫ ꯑꯗꯒꯤ ꯉꯁꯥꯏꯒꯤ ꯁꯦꯒꯥꯋꯥꯁꯤꯅ ꯃꯥꯒꯤ ꯃꯇꯨꯡꯗ ꯀꯣꯏꯇꯥꯟ ꯇꯥꯟꯅꯔꯒ ꯃꯉꯣꯟꯗ ꯃꯥꯒꯤ ꯍꯥꯏꯅ ꯇ꯭ꯌꯨꯇꯔ ꯇꯧꯕꯤꯌꯣ, ꯃꯥꯗꯤ ꯖꯄꯥꯟꯗꯩ ꯂꯥꯛꯄꯅꯤꯅ ꯂꯦꯡꯒ꯭ꯋꯦꯖ ꯄ꯭ꯔꯣꯕ꯭ꯂꯦꯝ ꯂꯩꯔꯦ ꯈꯣꯠꯂꯦ ꯀꯥꯏꯅꯒ ꯍꯥꯏꯔꯒ ꯃꯥꯁꯦ ꯌꯥꯝꯅ ꯑꯩꯈꯣꯏꯒꯤ ꯌꯥꯝꯅ ꯁꯣꯐ ꯁ꯭ꯄꯣꯀꯟꯒ ꯑꯣꯏꯕꯖꯥꯠꯅꯤ ꯀꯩꯅꯣꯁꯦ, ꯏꯁꯩ ꯁꯦꯒꯥꯋꯥꯁꯦ꯫ ꯑꯗꯣ ꯉꯁꯥꯏꯒꯤ ꯔꯦꯅꯦꯗꯨꯁꯨ ꯃꯥꯅ ꯍꯣꯏ-ꯑꯅ ꯌꯥꯔꯒ, ꯍꯥꯏꯗꯤ ꯃꯣꯏ ꯑꯅꯤꯁꯦ ꯑꯣꯚꯔ ꯗ ꯇꯥꯏꯝ ꯑꯩꯈꯣꯏꯒꯤ ꯋꯥꯔꯛ ꯔꯤꯂꯦꯁꯟꯁꯤꯞ ꯍꯥꯏꯇꯥꯔꯦꯀꯣ, ꯑꯗꯨꯃꯥꯏꯅ ꯍꯥꯏꯗꯤ ꯑꯇꯣꯞꯄ ꯀꯩꯝ ꯌꯥꯎꯗꯕꯤꯗ ꯖꯁ ꯇ꯭ꯌꯨꯇꯔꯒ ꯁ꯭ꯇꯨꯗꯦꯟꯒꯤ ꯑꯗꯨꯃꯥꯏꯅ ꯔꯤꯂꯦꯁꯟ, ꯍꯥꯏꯗꯤ ꯃꯣꯏ ꯑꯅꯤꯒꯤ ꯔꯤꯂꯦꯁꯟꯁꯦ ꯂꯩꯔꯒ ꯃꯕꯥꯅꯤꯁꯦ ꯒꯨꯗ ꯐ꯭ꯔꯦꯟꯁ ꯑꯣꯏꯔꯦ, ꯑꯣꯚꯔ ꯗ ꯇꯥꯏꯝ ꯒꯨꯗ ꯐ꯭ꯔꯦꯟꯁ ꯑꯣꯏꯔꯒ ꯃꯥꯁꯤꯗꯤ ꯁꯣꯝ ꯅꯥꯀꯟꯗ ꯁꯦꯒꯥꯋꯥꯁꯤꯗꯤ ꯌꯥꯔꯛꯇ꯭ꯔꯦꯕ, ꯃꯥꯗꯤ ꯈꯥꯡꯕ ꯉꯝꯃꯛꯇ꯭ꯔꯦꯕ ꯅꯨꯄꯤꯁꯦ꯫ ꯃꯥꯁꯦ ꯄ꯭ꯂꯥꯟꯁꯦ ꯀꯔꯝ ꯍꯥꯏꯅ ꯇꯧꯁꯤꯒꯦ, ꯀꯔꯝꯍꯥꯏꯅ ꯇꯧꯁꯤꯒꯦꯅ ꯃꯥꯁꯦ ꯄ꯭ꯂꯥꯅꯤꯡ ꯇꯧꯔ ꯇꯧꯔꯒ ꯇꯧꯔꯒ ꯃꯥꯁꯦ ꯑꯗꯨꯝ ꯂꯩꯔꯦ꯫ ꯂꯩꯔꯒ ꯅꯣꯡꯃ ꯃꯥꯅ ꯅꯨꯄꯤꯁꯤꯗ, ꯍꯥꯏꯗꯤ ꯃꯥꯒꯤ ꯑꯦꯄꯥꯔꯠꯃꯦꯟꯗ ꯃꯣꯏꯅ ꯄꯣꯏꯇ꯭ꯔꯤꯒꯤ ꯀꯩꯅꯣ ꯑꯃ ꯂꯩ, ꯁ꯭ꯀꯨꯜꯒꯤ ꯑꯦꯁꯥꯏꯟꯃꯦꯟ ꯑꯃ ꯂꯩ, ꯑꯗꯨꯗꯣ ꯇ꯭ꯔꯥꯟꯁꯂꯦꯠ ꯇꯧꯕꯤꯌꯣꯅ ꯃꯥꯅ ꯉꯁꯥꯏꯒꯤ ꯔꯦꯅꯦꯁꯤꯗ ꯍꯥꯏꯕꯁꯤꯗ, ꯅꯍꯥꯟꯈꯩ ꯃꯣꯏꯁꯦ ꯑꯗꯨꯃꯥꯏꯅ ꯑꯄꯥꯔꯠꯃꯦꯟꯒꯗꯤ ꯆꯠꯅꯗꯕ꯫ ꯑꯗ ꯔꯦꯅꯦꯗꯨꯁꯨ ꯅꯨꯃꯤꯠꯇꯨꯗ ꯍꯣꯏ ꯌꯥꯔꯦ, ꯃꯥ ꯌꯥꯔꯛꯑꯦ꯫ ꯍꯥꯏꯗꯤ ꯌꯥꯔꯛꯄꯗꯒꯤ ꯃꯥꯒ ꯑꯄꯥꯔꯠꯃꯦꯟꯁꯤꯗ ꯂꯥꯛꯑꯦ, ꯃꯕꯥꯅꯤꯗꯤ ꯗꯤꯟꯅꯔ ꯇꯧꯔꯦ꯫ ꯑꯗꯨꯒ ꯔꯦꯅꯦꯅ ꯃꯥꯅ ꯍꯥꯏꯗꯤ ꯁꯦꯒꯥꯋꯥꯒꯤ ꯃꯅꯤꯡꯗ, ꯍꯥꯏꯗꯤ ꯃꯇꯨꯡ ꯑꯣꯟꯊꯣꯛꯑꯒ, ꯍꯥꯏꯗꯤ ꯁꯦ ꯃꯥꯅ ꯇꯦꯕꯜꯗꯨꯗ ꯃꯥꯏ ꯉꯁꯥꯏꯒꯤ ꯄꯣꯏꯇ꯭ꯔꯤꯗꯣ ꯇ꯭ꯔꯥꯟꯁꯂꯦꯠ ꯇꯧ ꯂꯩꯔꯦ꯫ ꯁꯦꯒꯥꯋꯥꯅ ꯃꯥꯏ ꯃꯅꯤꯡꯗ ꯂꯦꯞꯄꯁꯤꯗ ꯃꯥꯅ ꯁꯦꯒꯥꯋꯥꯁꯤꯅ ꯃꯥꯒꯤ ꯀꯥꯁꯦ ꯆꯪꯉꯒ ꯔꯥꯏꯐꯜ ꯑꯃ ꯄꯨꯔꯛꯑꯒ ꯅꯨꯄꯤꯁꯤꯗ ꯑꯦꯝ ꯇꯧꯔꯒ ꯀꯥꯞꯄꯁꯤꯗ ꯉꯁꯥꯏꯒꯤ ꯔꯥꯏꯐꯜꯁꯦ ꯖꯦꯝ ꯇꯧꯈ꯭ꯔꯕ, ꯑꯗꯩ ꯀꯥꯞꯄ ꯌꯥꯗ꯭ꯔꯕ꯫ ꯌꯥꯗꯕꯗꯒꯤ ꯃꯥꯁꯦ ꯉꯁꯥꯏ ꯍꯥꯠꯅꯤꯡꯕꯒꯤ ꯀꯩꯅꯣꯗꯣ ꯉꯥꯛꯇꯪ ꯂꯦꯞꯄꯒ ꯀꯩꯝ ꯇꯧꯗꯕꯤ ꯁꯥꯔꯒ ꯃꯥꯅ ꯉꯁꯥꯏꯒꯤ ꯃꯥꯏ ꯅꯣꯡꯃꯩꯗꯣ ꯃꯥꯏ ꯀꯥꯗ ꯊꯝꯃꯝꯃꯦ꯫ ꯀꯥꯗ ꯊꯝꯃꯒ ꯃꯥꯅ ꯔꯦꯅꯦꯒꯤ ꯅꯥꯀꯟꯗ ꯐꯝꯃꯒ, ꯍꯥꯏꯗꯤ ꯔꯦꯅꯦꯗꯨꯁꯨ ꯇꯥꯍꯧꯗ꯭ꯔꯦꯕ, ꯍꯥꯏꯗꯤ ꯔꯦꯅꯦꯗꯨꯅ ꯉꯁꯥꯏ ꯃꯥꯒꯤ ꯖꯦꯝ ꯇꯧꯕꯒꯤ, ꯍꯥꯏꯗꯤ ꯅꯣꯡꯃꯩꯗꯣ ꯀ꯭ꯂꯤꯛ ꯇꯧꯕ ꯈꯣꯠꯄꯗꯣ ꯀꯩꯝ ꯇꯥꯍꯧꯗꯕꯗꯒꯤ ꯃꯥꯅ ꯀꯩꯝ ꯇꯧꯗꯕ ꯁꯥꯔꯒ ꯃꯥꯏ ꯅꯥꯀꯟꯗ ꯐꯝꯃꯒ ꯃꯥꯅ ꯃꯊꯟꯇ ꯈꯟꯖꯕꯖꯥꯠꯅꯤ, "ꯑꯣ, ꯑꯩꯁꯦ ꯂꯥꯏꯅ ꯀꯩꯅꯣ ꯑꯃꯗꯤ, ꯁꯤꯒꯅꯦꯜ ꯑꯃꯗꯤ, ꯍꯥꯏꯗꯤ ꯁꯥꯏꯟ ꯑꯃꯗꯤ ꯄꯤꯔꯤ, ꯃꯥꯁꯦ ꯍꯥꯠꯀꯅꯨ ꯍꯥꯏꯔꯤꯕ ꯖꯥꯠꯂꯥ, ꯑꯩꯅ ꯇꯧꯗꯕ ꯊꯕꯛꯁꯦ ꯇꯧꯒꯅꯨ ꯍꯥꯏꯅ ꯈꯜꯂꯤꯕ, ꯍꯥꯏꯅ, ꯍꯥꯏꯗꯤ ꯏꯁꯣꯔꯅ ꯑꯩꯉꯣꯟꯗ ꯑꯗꯨꯃꯥꯏꯅ ꯁꯥꯏꯟ ꯑꯃ ꯄꯤꯔꯕꯅꯦꯅ" ꯈꯟꯗꯣꯛꯑꯒ ꯃꯥꯁꯦ ꯅꯨꯄꯤꯁꯦ ꯆꯠꯍꯟꯈꯔꯦ꯫ ꯅꯨꯄꯤꯁꯤꯅ ꯆꯠꯈꯤꯕ ꯅꯨꯡꯗꯥꯡꯁꯤꯗ ꯃꯥꯒꯤ ꯇꯨꯝꯕ ꯌꯥꯗ꯭ꯔꯦ꯫ ꯃꯥꯗꯤ ꯉꯁꯥꯏꯒꯤ ꯍꯥꯏꯗꯤ ꯃꯥꯒꯤ ꯗꯤꯖꯥꯌꯔꯗꯣ ꯑꯃꯨꯛ ꯍꯦꯟꯖꯜꯂꯛꯑꯕ꯫ ꯃꯥꯗꯤ ꯉꯁꯥꯏꯒꯤ ꯔꯦꯅꯦꯁꯦ ꯆꯥꯅꯤꯡꯕꯒꯤ ꯗꯤꯖꯥꯌꯔꯁꯤꯅ ꯃꯥꯁꯦ ꯍꯦꯟꯃꯟꯗꯅ ꯃꯥꯁꯦ ꯇꯨꯝꯕꯒ ꯌꯥꯗ꯭ꯔꯦ꯫ ꯌꯥꯗꯕꯗꯤ ꯃꯥꯅ, "ꯁꯤꯗꯤ ꯑꯩ ꯍꯌꯦꯡ ꯑꯃꯨꯛ ꯍꯥꯏꯔꯒ ꯑꯩ ꯑꯩ ꯆꯥꯗꯕ ꯁꯨꯡꯌꯥ ꯌꯥꯔꯔꯣꯏ, ꯅꯠꯇ꯭ꯔꯗꯤ ꯑꯩ ꯍꯤꯡ ꯉꯝꯃꯔꯣꯏꯅ ꯃꯥꯁꯦ, ꯃꯥꯅ ꯅꯦꯛꯁ ꯗꯦꯁꯦ ꯑꯃꯨꯛ ꯃꯥꯅ ꯑꯃꯨꯛ ꯔꯦꯅꯦꯁꯤꯗ ꯑꯃꯨꯛ ꯔꯤꯀ꯭ꯋꯦꯁ ꯇꯧꯔꯦ꯫ ꯍꯥꯏꯗꯤ ꯅꯍꯥꯟ ꯉꯔꯥꯡꯒꯤ ꯇ꯭ꯔꯥꯟꯁꯂꯦꯁꯟꯗꯣ ꯂꯣꯏꯍꯧꯗ꯭ꯔꯦ ꯈꯣꯠꯇ꯭ꯔꯦ, ꯑꯃꯨꯛꯇꯒ ꯉꯁꯤꯒ ꯑꯃꯨꯛꯇꯪ ꯂꯥꯛꯄꯤꯌꯣ ꯈꯣꯠꯂꯣ, ꯑꯗꯨꯗꯨꯒ ꯑꯃꯨꯛꯇꯒ ꯇꯧꯕꯤꯌꯣ ꯈꯣꯠꯂꯣꯅ ꯍꯥꯏꯕꯗꯒꯤ ꯔꯦꯅꯦꯁꯤꯁꯨ ꯒꯨꯗ ꯐ꯭ꯔꯦꯟꯁ ꯑꯣꯏꯔꯦ꯫ ꯃꯣꯏ ꯃꯇꯝ ꯍꯥꯏꯗꯤ ꯃꯇꯝ ꯐꯅ ꯀꯨꯏꯅ ꯃꯣꯏꯅꯤ ꯑꯗꯨꯝ ꯇꯤꯟꯅꯔꯛꯑꯕꯅꯤꯅ ꯁꯤ ꯇ꯭ꯔꯁ ꯍꯤꯝ꯫ ꯃꯥꯅ ꯇ꯭ꯔꯁ ꯇꯧꯕꯗꯒꯤ "ꯍꯣꯏ, ꯂꯥꯛꯀꯦꯅ" ꯍꯥꯏꯔꯦ꯫ ꯑꯗꯨꯒ ꯑꯗꯨꯒꯤ ꯁꯦꯝ ꯗꯦꯗꯨꯁꯨ ꯂꯥꯛꯑꯦ꯫ ꯂꯥꯛꯑꯒ ꯃꯣꯏ ꯑꯅꯤ ꯗꯤꯟꯅꯔ ꯆꯥꯔꯦ꯫ ꯑꯗꯨꯒ ꯔꯦꯅꯦꯁꯦ ꯃꯥꯅ ꯐꯝꯃꯒ ꯃꯥꯒꯤ ꯇ꯭ꯔꯥꯟꯁꯂꯦꯁꯟꯗꯣ ꯇꯦꯕꯜꯗ ꯐꯝꯃꯒ ꯏꯔꯤꯉꯩꯁꯤꯗ, ꯁꯦꯒꯥꯋꯥꯁꯤꯅ ꯃꯥꯒꯤ ꯔꯨꯝꯁꯤꯗ ꯆꯪꯉꯒ ꯅꯣꯡꯃꯩꯁꯦ ꯄꯨꯊꯣꯔꯛꯑꯒ ꯍꯟꯗꯛꯇꯤ ꯀꯥꯞꯇꯣꯏꯅꯦꯕ꯫ ꯀꯥꯞꯄꯁꯤꯗ ꯍꯟꯗꯛꯇꯤ ꯖꯦꯝ ꯇꯧꯗꯕꯤꯗ ꯅꯣꯡꯃꯩꯗꯨꯅ ꯀꯥꯞꯄꯒ ꯔꯦꯅꯦꯒꯤ ꯃꯉꯛꯁꯝꯗ ꯄꯥꯜꯂꯒ ꯔꯦꯅꯦꯁꯦ ꯁꯤꯗꯣꯏꯅꯦ꯫ ꯑꯗ ꯃꯥꯅ ꯅꯣꯡꯃꯩꯁꯦ ꯀꯥꯞꯄ ꯂꯣꯏꯔꯒ ꯃꯥꯁꯨ ꯄꯥꯈꯠꯃꯟꯗꯅ ꯁꯦꯒꯥꯋꯥꯁꯤꯁꯨ ꯋꯥꯟꯊꯗꯣꯏꯅꯤꯀꯣ꯫ ꯋꯥꯟꯊꯔꯒ ꯂꯩꯈ꯭ꯔꯦ ꯃꯥꯁꯨ꯫ ꯑꯗꯨꯒ ꯃꯥꯅ ꯒ꯭ꯌꯥꯟ ꯇꯥꯔꯛꯄꯁꯤꯗꯩꯗ ꯔꯦꯅꯦꯁꯦ ꯁꯤꯔꯒ ꯂꯩꯔꯝꯃꯦ ꯍꯥꯏꯌꯦ꯫ ꯂꯩꯔꯝꯕꯗꯒꯤ ꯃꯥꯁꯦ ꯀꯃꯥꯏꯅ ꯇꯧꯗꯣꯏꯅꯣ, ꯃꯥꯁꯦ ꯉꯥꯛꯇꯪ ꯐꯝꯃꯒ ꯀꯔꯤ ꯇꯧꯗꯣꯏꯅꯣꯅ ꯃꯥꯁꯦ ꯒ꯭ꯌꯥꯟ ꯇꯥꯗꯕꯗꯣ, ꯍꯥꯏꯗꯤ ꯃꯥꯁꯦ ꯆꯥꯕꯁꯦ ꯍꯧꯔꯁꯤꯔꯥ, ꯅꯠꯇ꯭ꯔꯒ ꯄꯨꯂꯤꯁ ꯀꯧꯔꯒ, ꯅꯠꯇ꯭ꯔꯒ ꯑꯦꯝꯕꯨꯂꯦꯟꯁ ꯀꯧꯔꯒ ꯃꯥꯒꯤꯁꯤꯕꯨ ꯑꯃꯨꯛꯇꯪ ꯍꯤꯡꯅꯕ ꯇꯧꯁꯤꯔꯥ ꯈꯣꯠꯁꯤꯔꯥꯅ ꯃꯥꯁꯦ ꯈꯜꯂ ꯂꯩꯕꯗꯒꯤ ꯃꯥꯒꯤ ꯉꯁꯥꯏ ꯗꯤꯖꯥꯌꯔ ꯃꯅꯨꯡꯗꯒꯤ ꯃꯈꯣꯟꯁꯤꯅ, "ꯅꯪꯅ ꯁꯤ ꯌꯧꯔꯕꯁꯤꯐꯥꯎꯗ ꯅꯪꯅ ꯀꯩꯗꯧꯕꯒꯤ ꯅꯪꯒꯤ ꯅꯈꯣꯡꯗꯣ ꯍꯟꯗꯣꯛꯇꯣꯏꯅꯣ? ꯆꯥꯔꯣꯅ" ꯃꯥꯒꯤ ꯚꯣꯏꯁ ꯃꯅꯨꯡꯗꯒꯤ ꯚꯣꯏꯁꯅ ꯍꯥꯏꯔꯛꯄꯗꯒꯤ ꯃꯥꯅ ꯁꯤꯗꯤ ꯆꯥꯔꯒꯦꯅ ꯃꯥꯅ ꯈꯜꯂꯦ꯫ ꯑꯗꯣ ꯃꯥꯅ ꯐꯥꯔꯁ ꯃꯥꯅ ꯅꯨꯄꯤ ꯑꯁꯤꯕꯗꯣ ꯍꯛꯆꯥꯡꯗꯣ ꯃꯥꯅ ꯔꯦꯞ ꯇꯧꯔꯦ꯫ ꯔꯦꯞ ꯇꯧꯔꯒ ꯃꯥꯅ ꯃꯌꯥꯁꯤꯅ ꯆꯤꯛꯀꯦ ꯇꯧꯕꯁꯤꯗ ꯃꯥꯒꯤ ꯃꯌꯥꯗꯣ ꯌꯥꯝꯅ ꯁꯣꯟꯕꯒꯤ ꯆꯪꯉꯣ ꯌꯥꯗꯦ, ꯁ꯭ꯀꯤꯟꯗꯣ ꯌꯥꯝꯅ ꯊꯤꯛ ꯑꯣꯏ ꯍꯥꯏ꯫ ꯑꯗꯨꯗꯨꯒ ꯍꯥꯎꯇꯦꯅ ꯃꯥꯅ ꯁꯤꯗꯤ ꯂꯦꯜꯂꯒ ꯑꯩꯈꯣꯏꯒꯤ ꯀꯩ ꯍꯥꯏꯇꯥꯔꯦꯅꯦ, ꯃꯣꯏꯅ ꯖꯄꯥꯅꯤꯁꯅ ꯌꯥꯝ ꯆꯥꯕ ꯁꯥꯁꯤꯃꯤ ꯀꯥꯏꯅ ꯍꯥꯏꯕ, ꯑꯗꯨꯃꯥꯏꯅ ꯆꯥꯕ ꯅꯠꯇ꯭ꯔꯒ ꯊꯣꯡꯉ ꯆꯥꯗ꯭ꯔꯗꯤ ꯍꯥꯎꯔꯔꯣꯏꯅ ꯌꯥꯝ ꯏꯔꯦꯠꯅꯅ ꯃꯐꯤ ꯃꯔꯣꯟ ꯁꯦꯠꯂꯒ ꯃꯥꯅ ꯁ꯭ꯇꯣꯔꯗ ꯆꯠꯂꯦ꯫ ꯁ꯭ꯇꯣꯔꯗ ꯆꯠꯂꯒ ꯁ꯭ꯇꯣꯔꯗꯒꯤ ꯕꯨꯆꯔ ꯅꯥꯏꯐ ꯑꯃ ꯂꯩꯔꯒ ꯂꯥꯛꯑꯦ꯫ ꯍꯜꯂꯛꯑꯦ꯫ ꯃꯥꯗꯣ ꯃꯥꯅ ꯅꯨꯄꯤꯁꯦ ꯃꯇꯨꯝ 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 ꯀꯛꯇꯣꯏꯅꯦ꯫ ꯃꯥꯅ ꯅꯨꯃꯤꯠ ꯅꯤꯅꯤ ꯆꯪꯈꯩ ꯅꯨꯄꯤꯁꯤꯒꯤ ꯕꯣꯗꯤꯁꯦ ꯆꯥꯗꯣꯏꯅꯤ꯫ ꯃꯥꯅ ꯃꯣꯁꯂꯤ ꯃꯥꯅ ꯆꯥꯔꯤꯁꯦ ꯅꯨꯄꯤꯁꯤꯒꯤ ꯃꯊꯕꯥꯛ, ꯅꯨꯄꯤꯁꯤꯒꯤ ꯃꯃꯥꯏ, ꯃꯉꯛꯁꯝ, ꯑꯗꯒꯤꯗꯤ ꯃꯥꯒꯤ ꯀꯩꯅꯣ, ꯃꯊꯨꯟ, ꯃꯈꯨꯠ, ꯃꯈꯣꯡ, ꯑꯗꯒꯤ ꯃꯥꯒꯤ ꯐꯩꯒꯟ, ꯑꯗꯨꯗꯣ ꯃꯥꯅ ꯑꯅꯝꯕ ꯃꯥꯅ ꯆꯥꯏ ꯍꯥꯏꯕꯗꯣ ꯔꯣ, ꯍꯥꯏꯗꯤ ꯉꯁꯥꯏ ꯁꯥꯁꯤꯃꯤꯗꯧꯅ ꯑꯩꯈꯣꯏꯒꯤ ꯃꯣꯏ ꯁꯣꯌꯥ ꯁꯣꯁꯇ ꯀꯩꯀꯩ ꯍꯥꯞꯄꯒ ꯆꯥꯕ ꯅꯠꯇ꯭ꯔꯒ ꯊꯣꯡꯉ ꯆꯥꯔꯦ ꯃꯥꯅ꯫ ꯑꯗꯒꯤ 2 ꯗꯦꯖꯇꯒꯤ ꯃꯥꯅ ꯆꯥꯕ ꯉꯝꯗꯕ, ꯃꯥꯅ ꯄꯥꯔꯠꯁꯤꯡ ꯀꯛꯑ ꯀꯛꯑꯒ ꯐ꯭ꯔꯤꯖꯇ ꯊꯝꯕꯁꯤꯡꯗꯣ ꯃꯁꯥ ꯅꯥꯕ ꯍꯧꯔꯛꯑꯦ, ꯍꯥꯏꯗꯤ ꯄꯨꯝꯕ ꯍꯧꯔꯛꯑꯦ꯫ ꯄꯨꯝꯕ ꯍꯧꯔꯛꯄꯗꯒꯤ ꯃꯥꯅ ꯁꯤꯗꯤ ꯍꯨꯟꯗꯣꯛꯇ ꯌꯥꯔꯔꯣꯏꯅ ꯃꯥꯁꯤꯅ ꯉꯁꯥꯏ ꯔꯦꯅꯦꯒꯤ ꯀꯩꯅꯣ, ꯑꯔꯦꯝꯕ ꯃꯥꯒꯤ ꯕꯣꯗꯤꯁꯤꯡꯗꯣ ꯔꯦꯗ ꯀꯂꯔꯒꯤ ꯁꯨꯠꯀꯦꯁ ꯑꯆꯧꯕ ꯑꯃꯗ ꯂꯣꯏ ꯍꯥꯞꯆꯜꯂꯦ꯫ ꯂꯣꯏ ꯍꯥꯞꯆꯜꯂꯒ ꯃꯥꯅ ꯁꯨꯠꯀꯦꯁꯁꯦ ꯊꯥꯡꯉꯒ ꯃꯥꯅ ꯂꯦꯛ ꯑꯃꯗ ꯂꯪꯊꯒꯦꯅ ꯈꯟꯕꯖꯥꯠꯅꯤ꯫ ꯑꯗꯣ ꯂꯦꯛꯇꯣ ꯃꯥꯒꯤ ꯑꯦꯄꯥꯔꯠꯃꯦꯟꯗꯒꯤ ꯈꯔ ꯆꯠꯇꯣꯏꯕ꯫ ꯑꯗ ꯃꯥꯅ ꯉꯁꯥꯏꯒꯤ ꯀꯩꯅꯣꯒꯤ ꯄꯦꯔꯤꯁꯀꯤ ꯂꯝꯕꯤ ꯑꯗꯨꯗꯒꯤ ꯃꯥꯅ ꯉꯁꯥꯏꯒꯤ ꯀꯩꯅꯣ ꯁꯨꯠꯀꯦꯁ ꯑꯉꯥꯡꯕꯗꯣ ꯄꯨꯔ ꯀꯣꯏꯆꯠ ꯆꯠꯄꯁꯤꯗ ꯌꯥꯝꯅ ꯁꯁꯄꯤꯁꯤꯌꯁ ꯑꯣꯏꯕ ꯕꯤꯍꯦꯕꯤꯌꯔꯗ ꯃꯥꯁꯦ ꯆꯠꯄꯖꯥꯠꯅꯤ꯫ ꯍꯥꯏꯗꯤ ꯃꯤꯒꯁꯦ ꯀꯨꯔꯨꯛ ꯀꯨꯔꯨꯛꯀ ꯌꯦꯡꯗꯅ ꯈꯣꯠꯇꯅ ꯃꯤꯅ ꯎꯈꯤꯅꯤ ꯈꯣꯠꯀꯅꯤ ꯀꯥꯏ ꯍꯥꯏꯕꯒꯤ ꯌꯦꯡꯕꯁꯤꯗ ꯃꯤꯁꯤꯡꯁꯦ ꯃꯥꯅ ꯑꯇꯦꯟꯁꯟ ꯃꯌꯥꯝ ꯃꯉꯣꯟꯗ ꯀꯩꯅꯣ ꯇꯧꯕꯗꯣ, ꯍꯥꯏꯗꯤ ꯂꯥꯛꯄꯗꯣ, ꯍꯥꯏꯗꯤ ꯀꯩꯅꯣ ꯃꯥꯅ ꯇꯧꯔꯤꯁꯤꯕꯨ, ꯍꯥꯏꯗꯤ ꯖꯄꯥꯅꯤꯁ ꯃꯆꯥ ꯑꯃ, ꯐꯣꯔꯦꯅꯔ ꯑꯃ ꯈꯥꯎ ꯑꯉꯥꯡꯕꯁꯤꯒ ꯀꯣꯏꯆꯠ ꯆꯠ ꯂꯩꯁꯤꯕꯨ, ꯃꯥꯕꯨ ꯂꯝ ꯉꯥꯎꯅꯔꯕ꯭ꯔꯥ, ꯉꯥꯎꯔꯕ꯭ꯔꯥ, ꯀꯔꯤꯅꯣ ꯀꯩꯅꯣ ꯃꯣꯏꯁꯦ ꯈꯜꯂꯒ ꯀꯅꯥꯅꯣ ꯑꯃꯅ ꯄꯨꯂꯤꯁꯁꯦ ꯐꯣꯟ ꯇꯧ ꯂꯩꯔꯝꯃꯕ꯫ ꯃꯥꯅ ꯉꯁꯥꯏꯒꯤ ꯁꯨꯠꯀꯦꯁꯁꯤꯗ ꯄꯥꯏꯔꯒ ꯆꯤꯡꯉꯒ ꯀꯣꯏꯆꯠ ꯆꯠꯂꯤꯉꯥꯏꯁꯤꯗ꯫ ꯑꯗꯒꯤ ꯄꯨꯂꯤꯁꯁꯤꯡꯁꯦ ꯂꯥꯛꯑꯦ꯫ ꯂꯥꯛꯑꯒ ꯄꯨꯂꯤꯁꯁꯤꯡꯁꯤꯅ, "ꯅꯪ ꯀꯅꯥꯅꯣ ꯈꯣꯠꯄꯅꯣ?" ꯑꯗꯨꯗꯧꯅ ꯇꯧ, ꯃꯥꯅ, "ꯑꯩ ꯏꯁꯩ ꯁꯦꯒꯥꯋꯥ ꯀꯧꯏ ꯈꯣꯠꯂꯤ, ꯇꯧꯋꯦ ꯑꯗꯥ ꯇꯧꯋꯦꯅ" ꯈꯨꯝꯃꯦ꯫ ꯈꯨꯝꯃꯒ, "ꯅꯪꯒꯤ ꯕꯦꯒꯁꯤ ꯀꯩꯅꯣ ꯍꯥꯡꯇꯣꯛꯑꯣ, ꯀꯩ ꯌꯥꯎꯒꯦ ꯌꯦꯡꯉꯣꯅ" ꯃꯣꯏꯅ ꯕꯦꯒꯁꯤ ꯍꯥꯡꯇꯣꯛꯄꯁꯤꯗ ꯕꯣꯗꯤ ꯄꯥꯔꯠ ꯃꯆꯦꯠ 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 ꯃꯌꯥꯝ ꯃꯌꯥꯝ ꯄꯣꯂꯤꯊꯤꯟꯗ ꯌꯣꯝꯃ ꯌꯣꯝꯃꯒ ꯌꯥꯎ ꯂꯩꯔꯝꯃꯦ꯫ ꯌꯥꯎꯔꯝꯕꯗꯣ ꯔꯦꯅꯦꯒꯤ ꯕꯣꯗꯤ ꯄꯥꯔꯠꯇꯣ ꯃꯣꯏꯅ ꯊꯦꯡꯅꯕꯗꯒꯤ ꯄꯨꯂꯤꯁꯁꯤꯁꯨ ꯌꯥꯎꯅ ꯂꯣꯏ ꯈꯪꯉꯦ꯫ ꯍꯥꯏꯗꯤ, ꯀꯩꯅꯣꯅꯦ, ꯁꯤꯒꯤ ꯌꯥꯝꯅ ꯕꯤꯖꯤ ꯑꯣꯏꯈ꯭ꯔꯕ ꯂꯝꯕꯤꯁꯤꯗ ꯃꯁꯤꯒꯤ ꯅꯨꯄꯥꯁꯤꯅ ꯑꯁꯤꯕ ꯃꯤꯒꯤ ꯃꯤ ꯃꯇꯨꯞ ꯃꯇꯨꯞꯇꯨꯕꯨ ꯆꯦꯔꯪꯗ ꯌꯣꯝꯃ ꯌꯣꯝꯃꯒ ꯕꯦꯒꯇ ꯍꯥꯞꯄ ꯆꯠꯂꯝꯃꯤꯁꯦ ꯃꯣꯏꯁꯨ ꯈꯪꯉꯦ꯫ ꯑꯗꯨ ꯈꯨꯗꯛꯇ ꯃꯥꯁꯦ ꯐꯥꯔꯦ꯫ ꯄꯨꯂꯤꯁꯅ ꯃꯥꯁꯦ ꯈꯨꯗꯛꯇ ꯐꯥꯔꯦ꯫ ꯐꯥꯔꯒ ꯃꯣꯏ ꯃꯌꯨꯝ, ꯃꯣꯏꯒꯤ ꯁꯣꯝꯗ ꯃꯣꯏ ꯖꯄꯥꯟꯗ ꯀꯩꯅꯣ ꯇꯧꯔꯦ, ꯍꯥꯏꯗꯤ ꯇꯣꯀꯤꯌꯣꯗ ꯃꯣꯏꯁꯦ ꯍꯥꯏꯅ ꯐꯥꯔꯦ ꯈꯣꯠꯂꯦ ꯍꯥꯏꯕꯒꯤ ꯄꯥꯎꯁꯦ ꯐꯪꯉꯦ꯫ ꯐꯪꯕꯗꯒꯤ ꯃꯣꯏꯒꯤ ꯐꯦꯃꯤꯂꯤꯗ ꯏꯟꯐꯣꯔꯝ ꯇꯧꯔꯦ꯫ ꯏꯟꯐꯣꯔꯝ ꯇꯧꯔꯒ ꯉꯁꯥꯏꯒꯤ ꯄꯨꯂꯤꯁꯁꯤꯅ ꯀ꯭ꯋꯦꯁꯅꯤꯡ ꯇꯧꯕꯁꯤꯗ ꯀꯩꯗꯧꯕꯒꯤ ꯍꯥꯠꯂꯤꯅꯣ ꯍꯪꯕꯁꯤꯗ ꯃꯥꯅ ꯀꯔꯤꯝꯕꯨꯛ, ꯍꯥꯏꯗꯤ ꯀꯔꯤ ꯍꯥꯏꯇꯥꯔꯦ, ꯅꯣꯟꯁꯦꯂꯦꯟꯠꯂꯤ, ꯀꯔꯤ, ꯀꯔꯤꯝꯕꯨꯛ ꯃꯋꯥ ꯂꯧꯗꯕꯩ ꯇꯥꯏꯞꯇ ꯃꯥꯅ "ꯑꯩꯅ ꯆꯥꯒꯦꯅ ꯍꯥꯠꯂꯤꯅꯦꯅ" ꯑꯗꯨꯃꯥꯏꯅ ꯈꯨꯝꯃꯕ꯫ ꯑꯗꯨ ꯈꯨꯝꯕꯗꯒꯤ ꯄꯨꯂꯤꯁꯁꯤꯡꯁꯤꯁꯨ ꯁꯤꯗꯤ ꯅꯨꯄꯥꯁꯤꯗꯤ ꯃꯀꯣꯛꯁꯦ ꯆꯥꯛꯑꯦ, ꯑꯗꯨꯗꯨꯅ ꯃꯥꯁꯦ ꯍꯥꯏꯗꯤ ꯃꯣꯏ ꯃꯥꯒꯤ ꯗꯤꯐꯦꯟ ꯇꯧꯅꯕ ꯂꯣꯌꯔꯁ, ꯍꯥꯏꯗꯤ ꯃꯥꯒꯤ ꯇ꯭ꯔꯥꯌꯦꯜ ꯇꯧꯗ꯭ꯔꯤꯉꯩꯗ ꯀꯩꯅꯣꯁꯤꯅ, ꯃꯥꯒꯤ ꯂꯣꯌꯔꯒ ꯖꯖꯁꯤꯒ ꯃꯣꯏꯅ ꯍꯥꯏꯗꯤ ꯍꯥꯏꯗꯕ, ꯍꯥꯏꯗꯤ ꯃꯥꯁꯦ ꯃꯦꯟꯇꯦꯜꯂꯤ ꯏꯟꯁꯦꯟ ꯑꯣꯏꯕ꯭ꯔꯥ, ꯍꯥꯏꯗꯤ ꯁꯤꯒꯤ ꯇ꯭ꯔꯥꯏꯜꯁꯦ ꯂꯦꯞꯄꯒꯤ ꯐꯤꯠ ꯑꯣꯏꯕ꯭ꯔꯥ ꯑꯣꯏꯗꯕ꯭ꯔꯥ ꯍꯥꯏꯕꯗꯣ, ꯑꯗꯨꯗꯣ ꯍꯥꯟꯅ ꯆꯦꯛ ꯑꯥꯎꯠ ꯇꯧꯔ ꯃꯇꯨꯡꯗ ꯃꯣꯏꯅ ꯁꯤ ꯅꯨꯄꯥꯁꯦ ꯃꯀꯣꯛ ꯀꯩꯝ ꯇꯧꯗꯦ ꯈꯣꯠꯇꯦ, ꯐꯤꯠ ꯑꯣꯏ ꯍꯥꯏꯔꯒꯗꯤ ꯇ꯭ꯔꯥꯏꯜꯁꯦ ꯃꯣꯏ ꯇꯧꯗꯣꯏꯅꯤ꯫ ꯇꯧꯗꯦ, ꯍꯥꯏꯗꯤ ꯀꯩꯒꯨꯝꯕ ꯐꯤꯠ ꯑꯣꯏꯗꯦ ꯍꯥꯏꯔꯒꯅ ꯃꯥꯁꯦ ꯀꯩꯅꯣꯗ ꯂꯩꯗꯣꯏꯅꯦꯕ, ꯃꯣꯏꯒꯤ ꯑꯁꯥꯏꯂꯝ ꯑꯃꯗ꯫ ꯑꯗꯣ ꯍꯧꯖꯤꯛꯀꯤ ꯀꯦꯁꯁꯦ ꯇꯧꯔꯤꯉꯩꯒꯤ ꯃꯇꯝꯁꯤꯗ ꯃꯥꯁꯦ ꯆꯍꯤ 2 ꯖꯦꯜꯒꯤ ꯃꯣꯏ ꯃꯦꯟꯇꯦꯜ ꯑꯁꯥꯏꯂꯝꯁꯤꯗ ꯂꯩꯔꯒ ꯀꯦꯁ ꯇꯧꯗꯣꯏꯅꯤ꯫ ꯃꯄꯥꯁꯤꯅ ꯃꯣꯏ ꯁꯨꯝ ꯃꯣꯏꯒꯤ ꯐ꯭ꯔꯦꯟꯁꯀꯤ ꯀꯩꯅꯣ ꯂꯣꯌꯔ ꯑꯐꯥꯎꯕ, ꯄꯩꯁꯥ ꯄꯥꯏꯕꯅꯤꯅ ꯑꯐꯥꯎꯕꯁꯦ ꯃꯥꯅ ꯍꯥꯏꯌꯔ ꯇꯧꯔꯅꯤ, ꯋꯥꯏꯔꯒ ꯃꯥꯒꯤ ꯗꯤꯐꯦꯟꯁ ꯇꯧꯕ, ꯃꯥꯒꯤ ꯗꯤꯐꯦꯟꯁ ꯂꯣꯌꯔꯁꯦ ꯃꯥꯅ ꯍꯥꯏꯌꯔ ꯇꯧꯔꯒ, ꯃꯥꯅ ꯂꯣꯌꯔꯁꯤꯅ ꯑꯗꯨꯛꯀꯤ ꯃꯇꯤꯛ ꯃꯥꯅ ꯍꯥꯏꯗꯤ ꯄꯥꯋꯔꯐꯨꯜ ꯑꯣꯏꯕ, ꯌꯥꯝꯅ ꯄꯩꯁꯥ ꯅꯨꯡꯁꯥ ꯍꯥꯏꯗꯤ ꯄꯥꯏꯕ ꯐꯦꯃꯤꯂꯤꯗꯒꯤ ꯍꯥꯏꯌꯔ ꯇꯧꯔꯛꯄꯅꯤꯅ ꯃꯥꯅ ꯐꯖꯅ ꯂꯦꯞꯄꯗꯒꯤ ꯀꯩꯅꯣ ꯇꯧꯔꯦ꯫ ꯉꯁꯥꯏꯒꯤ ꯃꯣꯏꯅ ꯍꯥꯏꯁꯦ ꯁꯦꯒꯥꯋꯥꯁꯦ ꯃꯦꯟꯇꯦꯜꯂꯤ ꯏꯟꯁꯦꯟ ꯑꯣꯏꯔꯦ꯫ ꯏꯟꯁꯦꯟ ꯑꯣꯏꯕꯗꯨꯅ ꯃꯥꯅ ꯃꯤꯗꯣ ꯆꯥꯒꯦꯅ ꯃꯥꯅ ꯃꯤꯗꯣ ꯆꯥꯔꯤꯅꯤ꯫ ꯃꯥꯁꯦ ꯅꯣꯔꯃꯦꯜ ꯖꯦꯜꯗ ꯂꯩꯕ ꯌꯥꯔꯔꯣꯏ꯫ ꯃꯥ ꯍꯥꯏꯗꯤ ꯃꯥꯒꯤ ꯇ꯭ꯔꯥꯏꯜꯁꯦ ꯂꯦꯞꯄ ꯐꯤꯠ ꯑꯣꯏꯗ꯭ꯔꯦ꯫ ꯑꯗꯨꯗꯨꯅ ꯃꯥꯁꯦ ꯃꯦꯟꯇꯦꯜ ꯏꯟꯁꯇꯤꯇ꯭ꯌꯨꯠꯇ ꯊꯝꯃꯒ, ꯑꯗꯨꯗ ꯑꯣꯏꯅ ꯂꯥꯏꯌꯦꯡꯕ ꯑꯣꯏꯅ ꯊꯝꯃꯒ, ꯑꯉꯥꯎꯕꯒꯤ ꯃꯐꯝ ꯍꯥꯏꯇꯥꯔꯦꯀꯣ, ꯍꯥꯏꯗꯤ ꯃꯣꯏꯒꯤ ꯑꯩꯈꯣꯏꯒꯤ ꯗꯣꯛꯇꯔ, ꯁꯥꯏꯀꯣꯂꯣꯖꯤꯁ ꯃꯌꯥꯝꯅ ꯃꯥꯁꯦ ꯂꯥꯏꯌꯦꯡꯗ꯭ꯔꯗꯤ ꯌꯥꯔꯔꯣꯏ ꯈꯣꯠꯂꯔꯣꯏ, ꯁꯥꯏꯀꯣꯄꯦꯠꯅꯦ ꯃꯥꯁꯦ ꯈꯣꯠꯄꯅꯦꯅ ꯑꯗꯨꯃꯥꯏꯅ ꯔꯥꯏ ꯇꯥꯕꯗꯒꯤ ꯃꯥꯁꯦ ꯑꯃꯨꯛ ꯏꯟꯁꯇꯤꯇ꯭ꯌꯨꯠꯇꯨꯗ ꯑꯃꯨꯛ ꯊꯝꯃꯦ꯫ ꯊꯝꯃꯒ ꯂꯩꯔꯦ꯫ ꯂꯩꯔꯒ ꯉꯁꯥꯏꯒꯤ ꯃꯥꯒꯤ ꯅ꯭ꯌꯨꯁꯁꯤꯗꯤ ꯖꯄꯥꯟꯁꯤꯗ ꯍꯦꯛꯇ ꯂꯣꯏꯔꯕꯖꯥꯠꯅꯤ꯫ ꯃꯌꯥꯝꯅ ꯁꯨꯃꯥꯏꯅ ꯑꯗꯨꯒꯤ ꯄꯥꯋꯔꯐꯨꯜ ꯑꯣꯏꯕ, ꯋꯦꯜꯗꯤ ꯑꯣꯏꯕ ꯐꯦꯃꯤꯂꯤ, ꯁꯦꯒꯥꯋꯥ ꯐꯦꯃꯤꯂꯤꯒꯤ ꯅꯨꯄꯥ ꯍꯥꯏꯅ ꯐ꯭ꯔꯦꯟꯁꯇ ꯔꯦꯅꯦ ꯀꯧꯕ ꯅꯨꯄꯤ ꯑꯃ ꯆꯥꯔꯝꯃꯦ ꯈꯣꯠꯂꯝꯃꯦ ꯍꯥꯏꯕꯒꯤ ꯐꯥꯎꯕꯗꯒꯤ ꯃꯣꯏ ꯁꯣꯝ ꯅꯥꯀꯟꯗꯒꯤ ꯑꯦꯗꯤꯇꯔ ꯑꯐꯥꯎꯕ ꯑꯃ, ꯅ꯭ꯌꯨꯁ ꯑꯩꯈꯣꯏꯒꯤ ꯃꯤꯗꯤꯌꯥꯒꯤ ꯑꯃ ꯂꯥꯛꯑꯒ ꯃꯥꯒꯤ ꯏꯟꯇꯔꯚ꯭ꯌꯨ ꯂꯧꯕꯖꯥꯠꯅꯤ ꯍꯧꯖꯤꯛꯀꯤ ꯃꯦꯟꯇꯦꯜ ꯑꯁꯥꯏꯂꯝꯁꯤꯗ꯫ ꯂꯧꯕꯁꯤꯗ ꯃꯥꯁꯦ ꯍꯦꯛꯇ ꯃꯥꯒꯤ ꯅ꯭ꯌꯨꯁꯁꯦ ꯖꯄꯥꯟꯁꯤꯗ ꯚꯥꯏꯔꯦꯜ ꯑꯣꯏꯔꯕ꯫ ꯑꯣꯏꯕꯗꯒꯤ ꯃꯣꯏꯒꯤ ꯐ꯭ꯔꯦꯟꯁꯀꯤ ꯑꯣꯊꯣꯔꯤꯇꯤ ꯔꯣꯝꯗ ꯂꯥꯛꯑꯦ, ꯑꯗꯒꯤ ꯃꯣꯏ ꯁꯣꯝ ꯅꯥꯀꯟꯗꯒꯤ ꯄ꯭ꯔꯦꯁꯔ ꯇꯧꯔꯛꯑꯦ, ꯍꯥꯏꯗꯤ ꯑꯩꯈꯣꯏꯒꯤ ꯂꯝꯗ ꯄꯤꯔꯛꯑꯣ, ꯑꯩꯈꯣꯏ ꯑꯗꯨꯝ ꯃꯥꯒꯤ ꯀꯩꯅꯣꯗꯣ ꯇꯧꯒꯦ ꯈꯣꯠꯀꯦꯅ ꯇꯧꯕꯗꯒꯤ ꯉꯁꯥꯏꯒꯤ ꯐ꯭ꯔꯦꯟꯁꯀꯤ ꯃꯣꯏꯒꯤ ꯃꯤꯁꯤꯡꯁꯤꯅ ꯃꯥꯁꯦ ꯗꯤꯄꯣꯔꯠ ꯇꯧꯔꯁꯦꯅ ꯃꯣꯏꯅ ꯗꯤꯁꯤꯖꯟ ꯂꯦꯞꯄꯦ, ꯍꯥꯏꯗꯤ ꯃꯥ ꯗꯤꯄꯣꯔꯠ ꯇꯧꯔꯒ ꯑꯥꯗ ꯂꯩꯅꯕ ꯍꯥꯏꯅ꯫ ꯑꯗꯒꯤ ꯃꯣꯏꯒꯤ ꯖꯖꯅ ꯑꯣꯔꯗꯔ ꯊꯣꯛꯑꯦ, ꯈꯨꯗꯛꯇ ꯃꯥ ꯗꯤꯄꯣꯔꯠ ꯇꯧꯔꯣ꯫ ꯑꯗꯨꯕꯨ ꯍꯦꯛ ꯗꯤꯄꯣꯔꯠ ꯇꯧꯕꯒ ꯃꯥ ꯃꯌꯨꯝꯗ ꯀꯩꯝꯕꯧ ꯆꯪꯕ ꯌꯥꯔꯣꯏ, ꯁ꯭ꯇ꯭ꯔꯦꯠ ꯃꯦꯟꯇꯦꯜ ꯑꯁꯥꯏꯂꯝ ꯑꯃꯗ, ꯍꯥꯏꯗꯤ, ꯁꯣꯔꯤ, ꯁ꯭ꯇ꯭ꯔꯦꯠ ꯃꯦꯟꯇꯦꯜ ꯏꯟꯁꯇꯤꯇ꯭ꯌꯨꯠ ꯑꯃꯗ ꯃꯥ ꯆꯪꯒꯗꯕꯅꯤ꯫ ꯑꯗꯨꯅ ꯑꯗꯨ ꯅꯠꯇꯗꯤ ꯃꯥꯅ ꯗꯤꯄꯣꯔꯠ ꯇꯧꯕ ꯌꯥꯔꯣꯏꯅ ꯍꯥꯏꯅꯕꯗꯒꯤ ꯑꯍꯥꯟꯕꯗꯗꯤ ꯃꯣꯏ ꯑꯗꯨꯃꯥꯏꯅ ꯑꯗꯩ ꯁꯥꯏꯟ ꯇꯧꯅꯔꯦ, ꯍꯥꯏꯗꯤ ꯍꯣꯏ ꯐꯔꯦ, ꯃꯥ ꯗꯤꯄꯣꯔꯠ ꯇꯧꯔꯛꯑꯣꯅ꯫ ꯑꯗꯨꯒ ꯃꯥꯁꯦ ꯗꯤꯄꯣꯔꯠ ꯇꯧꯔꯒ ꯃꯥꯅ ꯂꯩꯒꯗꯧꯕ ꯃꯦꯟꯇꯦꯜ ꯏꯟꯁꯇꯤꯇ꯭ꯌꯨꯠꯁꯤꯅ ꯇꯣꯀꯤꯌꯣꯗ ꯂꯩꯕ ꯃꯠꯖꯨꯖꯥꯋꯥ ꯀꯧꯕ ꯃꯐꯝ ꯑꯃ ꯃꯣꯏꯗ ꯂꯩ꯫ ꯑꯗꯨꯗ ꯃꯥꯁꯦ ꯂꯩꯔꯦ꯫ ꯂꯩꯔꯒ ꯑꯗꯒꯤ ꯑꯃꯨꯛ ꯀꯦꯁ ꯑꯃꯨꯛ ꯂꯦꯞꯇꯣꯏꯅꯤ꯫ ꯑꯗꯒꯤ ꯃꯥꯅ ꯑꯃꯨꯛ ꯉꯁꯥꯏꯒꯤ ꯀꯩꯅꯣꯁꯦ ꯑꯃꯨꯛ ꯃꯣꯏꯒꯤ ꯀꯣꯔꯠ, ꯃꯣꯏꯒꯤ ꯂꯣꯌꯔ ꯑꯃꯨꯛ ꯑꯐꯥꯎꯕ ꯑꯃꯃꯨꯛ ꯀꯩꯅꯣ ꯇꯧꯔꯦ, ꯅꯦꯛꯑꯦ꯫ ꯅꯦꯛꯑꯒ ꯂꯣꯌꯔꯁꯤꯅ, ꯑꯗꯒꯤ ꯃꯥꯒꯤ ꯁꯥꯏꯀꯣꯂꯣꯖꯤꯁ ꯑꯃꯁꯨ ꯅꯦꯛꯑꯦ꯫ ꯁꯥꯏꯀꯣꯂꯣꯖꯤꯁ ꯃꯣꯏꯒꯤ ꯔꯤꯅꯥꯎꯟ ꯁꯥꯏꯀꯣꯂꯣꯖꯤꯁ ꯑꯃꯁꯨ ꯅꯦꯛꯑꯦ ꯃꯣꯏ ꯖꯄꯥꯟꯒꯤ꯫ ꯑꯗꯨꯒ ꯁꯦꯒꯋꯥꯁꯦ ꯐꯖꯅ ꯃꯣꯏꯅ ꯀꯩꯅꯣ ꯇꯧꯔꯦ, ꯍꯥꯏꯗꯤ ꯃꯥꯒꯤ ꯐꯖꯅ ꯃꯥꯒꯤ ꯀꯣꯏꯁꯟ ꯇꯧꯕ ꯈꯣꯠꯄ, ꯏꯟꯇꯔꯚ꯭ꯌꯨ ꯂꯧꯗꯅ ꯈꯣꯠꯇꯅ ꯇꯧꯔꯀꯥꯟꯗ ꯀꯩꯗ ꯔꯥꯏ ꯇꯥꯏ? ꯄꯥꯋꯔ ꯃꯌꯥꯝ, ꯋꯦꯜꯊ ꯃꯌꯥꯝꯗꯨꯅ ꯃꯥꯁꯦ ꯉꯥꯎꯕꯗꯣ ꯉꯥꯎꯕ ꯅꯠꯇꯦ, ꯑꯗꯨꯒ ꯃꯥꯅ ꯉꯁꯥꯏ ꯃꯤꯗꯣ ꯆꯥꯒꯦꯅ ꯇꯧꯕ ꯅꯠꯇꯦ, ꯃꯥꯅ ꯋꯥꯗꯣ ꯉꯥꯡꯕ ꯍꯩꯇꯗꯅ ꯃꯥꯅ ꯆꯥꯒꯦ ꯍꯥꯏꯔꯨꯕꯅꯤ꯫ ꯃꯥꯒꯤꯅ ꯅꯨꯄꯤ ꯔꯦꯅꯦ ꯍꯥꯠꯄꯗꯨꯗꯤ ꯃꯥꯅ ꯖꯁ ꯁꯦꯛꯆꯨꯋꯦꯜ ꯗꯤꯖꯥꯌꯔꯒꯤ ꯈꯛꯇꯪ ꯍꯥꯠꯄꯅꯤ, and nothing other than that, he is sane ꯍꯥꯏꯅ ꯍꯥꯏꯔꯕ꯫ ꯃꯣꯏꯅ ꯃꯥꯁꯦ ꯀꯔꯤꯃꯨꯛ ꯇꯧꯗꯦ, ꯉꯥꯎꯗꯦ ꯍꯥꯏꯔꯕ꯫ ꯍꯥꯏꯕꯗꯒꯤ ꯉꯁꯥꯏꯒꯤ ꯐ꯭ꯔꯥꯟꯁ ꯂꯣꯝꯗ ꯃꯥꯒꯤ ꯂꯩꯔꯝꯕ ꯀꯩꯅꯣꯗꯣ, ꯏꯟꯁꯦꯟ ꯑꯣꯏꯕꯒꯤ ꯀꯦꯁꯇꯣ ꯃꯣꯏꯒꯤ ꯐ꯭ꯔꯦꯟꯁꯀꯤ ꯃꯣꯏ ꯃꯤꯁꯤꯡꯁꯤꯅ ꯗ꯭ꯔꯣꯞ ꯇꯧꯔꯦ꯫ ꯀꯩꯒꯤ ꯗ꯭ꯔꯣꯞ ꯇꯧꯔꯤꯅꯣ? ꯑꯣꯐ ꯀꯣꯔꯁ, ꯄꯩꯁꯥ, ꯄꯥꯋꯔ ꯍꯥꯏꯗꯣ ꯗ꯭ꯔꯣꯞ ꯇꯧꯔꯒ ꯃꯥꯒꯤ ꯀꯩꯅꯣ, ꯃꯥꯒꯤ ꯉꯁꯥꯏꯒꯤ ꯀꯩꯅꯣ ꯃꯌꯥꯝꯗꯣ ꯁꯤꯜ ꯂꯣꯏ ꯇꯧꯔꯒ ꯄꯤꯔꯛꯑꯒ ꯖꯄꯥꯅꯤꯁꯀꯤ ꯑꯣꯊꯣꯔꯤꯇꯤꯗ ꯉꯁꯥꯏꯒꯤ ꯁꯤꯜ ꯇꯧꯕꯁꯦ ꯑꯦꯛꯁꯦꯁ ꯇꯧꯕꯒ ꯌꯥꯗ꯭ꯔꯦꯕ꯫ ꯃꯣꯏꯅ ꯂꯣꯏ ꯉꯁꯥꯏꯒꯤ ꯀꯦꯁꯇꯣ ꯗ꯭ꯔꯣꯞ ꯇꯧꯔꯒ ꯁꯤꯜ ꯇꯧꯁꯟꯈ꯭ꯔꯦꯕ ꯃꯥꯒꯤ ꯆꯦ ꯆꯥꯡꯗꯣ꯫ ꯑꯗ ꯃꯥꯒꯤ ꯆꯦ ꯆꯥꯡꯗꯣ ꯁꯤꯜ ꯇꯧꯔꯕꯅꯤꯅ ꯃꯣꯏꯅ ꯑꯦꯛꯁꯦꯁ ꯇꯧꯕ ꯌꯥꯗ꯭ꯔꯕꯅꯤꯅ ꯃꯉꯣꯟꯗ ꯀꯔꯤꯝꯕꯨ ꯀꯦꯁ ꯂꯩꯇ꯭ꯔꯦꯅ, ꯍꯥꯏꯗꯤ ꯃꯥꯅ ꯑꯗꯨꯃꯥꯏꯅ ꯂꯝ ꯑꯃꯗ, ꯐꯣꯔꯦꯟ ꯀꯟꯇ꯭ꯔꯤ ꯑꯃꯗ ꯑꯗꯨꯃꯥꯏꯅ ꯇꯧꯔꯣꯏ ꯍꯥꯏꯕꯒꯤ ꯃꯥꯒꯤ ꯀꯩꯅꯣ ꯑꯝꯇ, ꯃꯥꯒꯤ ꯑꯗꯨꯒꯤ ꯃꯇꯥꯡꯗ ꯏꯚꯤꯗꯦꯟꯁ ꯑꯝꯇ ꯂꯩꯇ꯭ꯔꯦ꯫ ꯏꯚꯤꯗꯦꯟꯁ ꯂꯩꯇꯕꯗꯒꯤ ꯖꯄꯥꯟꯒꯤ ꯀꯩꯅꯣꯁꯤꯅ ꯃꯥꯅ ꯏꯟꯁꯇꯤꯇ꯭ꯌꯨꯠꯇ ꯀꯨꯏꯅ ꯂꯩꯕꯒꯤ ꯃꯔꯝ ꯂꯩꯇ꯭ꯔꯦ, ꯍꯥꯏꯗꯤ ꯍꯧꯖꯤꯛꯀꯤ ꯃꯥꯒꯤ ꯃꯦꯟꯇꯦꯜ ꯏꯟꯁꯇꯤꯇ꯭ꯌꯨꯠꯇꯨꯗ ꯀꯨꯏꯅ ꯂꯩꯕꯒꯤ ꯃꯔꯝ ꯂꯩꯇ꯭ꯔꯦ꯫ ꯃꯉꯣꯟꯗ ꯃꯥꯒꯤ ꯖꯁ ꯀꯦꯁꯇꯣ ꯁꯣꯝ ꯅꯥꯀꯟꯗꯩꯁꯨ ꯀꯔꯝꯍꯥꯏꯅ ꯍꯥꯞꯄ ꯈꯣꯠꯄꯗꯣ ꯀꯦꯁꯇꯣ ꯃꯣꯏꯅ ꯁꯤꯜ ꯇꯧꯔꯒ ꯖꯄꯥꯅꯤꯁ ꯒꯣꯔꯃꯦꯟꯅ ꯑꯦꯛꯁꯦꯁ ꯇꯧꯕꯁꯨ ꯌꯥꯗ꯭ꯔꯕꯅꯤꯅ he is like free man. ꯃꯥꯁꯦ ꯐ꯭ꯔꯤ ꯑꯣꯏꯕꯒ ꯆꯞ ꯃꯥꯟꯅꯈ꯭ꯔꯦꯕ꯫ ꯃꯥꯁꯦ ꯂꯤꯒꯦꯂꯤ, ꯑꯗꯒꯤ ꯁꯦꯒꯥꯋꯥꯁꯦ ꯂꯤꯒꯦꯂꯤ ꯗꯤꯇꯦꯟ ꯇꯧꯕ ꯌꯥꯗꯕꯗꯒꯤ ꯃꯁꯥ ꯃꯊꯟꯇ ꯃꯥꯅ ꯑꯣꯒꯁꯀꯤ ꯇꯥꯡ 12, 1986ꯇ ꯃꯊꯟꯇ ꯆꯦꯛ ꯑꯥꯎꯠ ꯇꯧꯔꯒ ꯃꯥꯁꯦ ꯐ꯭ꯔꯤ ꯃꯦꯟ ꯑꯣꯏꯗꯣꯏꯅꯤꯀꯣ꯫ ꯑꯗꯨꯒ ꯑꯗꯨꯒꯤ ꯑꯃꯨꯛꯀ ꯍꯦꯟꯅ ꯑꯃꯨꯛ ꯗꯤꯁꯇꯔꯕꯤꯡ ꯑꯣꯏꯕꯁꯦ, ꯃꯥꯁꯦ ꯍꯦꯛꯇ ꯁꯦꯂꯦꯕ꯭ꯔꯤꯇꯤꯒꯤ ꯇꯥꯏꯞꯇ ꯖꯄꯥꯟꯁꯦ ꯃꯥꯁꯦ ꯃꯃꯤꯡꯒ ꯆꯠꯇꯅ, ꯑꯗꯒꯤ ꯃꯥꯁꯦ ꯇꯤꯚꯤ ꯁꯣꯁꯇꯒ ꯀꯧꯗꯅ, ꯃꯥꯒꯤ ꯏꯟꯇꯔꯚ꯭ꯌꯨ ꯃꯌꯥꯝꯒꯁꯦ ꯃꯌꯥꯝꯁꯤꯅꯒ ꯂꯧꯔꯒ, ꯃꯥꯁꯦ ꯐꯨꯗ ꯀ꯭ꯔꯤꯇꯤꯛꯁꯀ ꯑꯣꯏꯍꯟꯗꯅ, ꯑꯩꯈꯣꯏꯒꯤ ꯇꯤꯚꯤ ꯁꯣꯗ ꯑꯔꯣꯏꯕꯤꯗ ꯇꯧꯔꯒ, ꯑꯗꯨꯒ ꯁꯦꯒꯋꯥꯁꯤꯅ ꯂꯥꯏꯔꯤꯛꯀ ꯏꯔꯒ ꯃꯥꯒꯤ ꯑꯦꯛꯁꯄꯤꯔꯤꯌꯦꯟꯁꯇꯨꯒꯤ ꯃꯇꯥꯡꯗ ꯂꯥꯏꯔꯤꯛꯀ ꯏꯗꯣꯏꯅꯤ꯫ ꯃꯥꯅ ꯃꯁꯥꯃꯛꯅꯤꯗꯤ ꯍꯥꯏꯗꯕꯤꯗ, ꯃꯥꯅ ꯑꯗꯨꯒꯤ ꯃꯤ ꯑꯃ ꯍꯥꯏꯇꯥꯔꯦ, ꯃꯁꯥꯃꯛꯁꯦ ꯊꯔꯗ ꯄꯔꯁꯟꯅꯦꯅ ꯃꯥꯅ ꯄꯨꯊꯣꯛꯑꯒ ꯂꯥꯏꯔꯤꯛꯀ ꯏꯗꯅ, ꯃꯥꯁꯤꯅ ꯍꯦꯛꯇ ꯑꯔꯣꯏꯕꯤꯗ ꯃꯥꯁꯦ ꯐꯦꯃꯁ ꯑꯣꯏꯔꯕ꯫ ꯁꯣꯝ ꯅꯥꯀꯟꯗ ꯃꯤ ꯔꯦꯅꯦꯗꯨꯒꯤ ꯃꯃꯥ ꯃꯄꯥꯗꯨꯅꯗꯤ ꯁꯣꯝꯅ ꯀꯞꯈꯩ ꯀꯍꯥꯡꯉꯦ, ꯍꯥꯏꯗꯤ ꯃꯤ ꯂꯩꯁꯥꯕꯤ ꯃꯆꯥꯗꯨꯕꯨ ꯍꯥꯠꯇꯣꯛꯑꯦ, ꯆꯥꯊꯣꯛꯑꯦ ꯃꯥꯅ꯫ ꯑꯗꯨꯒ ꯃꯥꯅ ꯁꯣꯝꯗ ꯖꯄꯥꯟꯗ ꯁꯦꯂꯦꯕ꯭ꯔꯤꯇꯤ ꯑꯣꯏꯔꯒ, ꯍꯦꯛꯇ ꯑꯩꯈꯣꯏꯒꯤ ꯀꯩꯅꯣ, ꯃꯤꯗꯤꯌꯥ ꯍꯥꯎꯁ ꯃꯌꯥꯝꯅꯒ ꯃꯥꯒꯤ ꯏꯟꯇꯔꯚ꯭ꯌꯨꯒꯤ ꯀꯧꯗꯅ, ꯐꯨꯗ ꯀ꯭ꯔꯤꯇꯤꯛꯁꯀ ꯑꯣꯏꯗꯅ, ꯑꯩꯈꯣꯏ ꯇꯤꯚꯤ ꯁꯣꯁꯤꯡꯗꯒ ꯌꯥꯝꯅ, ꯍꯥꯏꯗꯤ, ꯀꯩꯅꯣꯃ, ꯅꯨꯄꯥꯁꯦ ꯌꯥꯝ ꯁꯣꯅꯣ ꯌꯥꯝ ꯆꯨꯕꯗꯣ꯫ ꯑꯗꯨꯒ ꯅꯨꯄꯥꯁꯤꯅ ꯑꯗꯒꯤ ꯍꯦꯟꯅ ꯑꯃꯨꯛ ꯉꯛꯄ, ꯃꯥ ꯍꯥꯏꯔꯤꯁꯦ, ꯃꯥꯅ ꯁꯤꯗ꯭ꯔꯤꯉꯩꯗ ꯑꯃꯨꯛꯀ ꯍꯟꯅ ꯃꯤ ꯑꯃ, ꯅꯨꯄꯤ ꯑꯃꯒ ꯆꯥꯅꯤ ꯁꯤꯅꯤ꯫ ꯃꯥꯅ ꯑꯗꯨꯗꯣ ꯆꯥꯗ꯭ꯔꯒꯗꯤ ꯃꯥꯒꯤ ꯁꯣꯜꯗꯣ, ꯀꯩꯅꯣ, ꯔꯦꯁ, ꯍꯥꯏꯗꯤ, "My soul will never be in rest" ꯍꯥꯏꯅ, ꯍꯥꯏꯗꯤ, ꯃꯥꯒꯤ ꯑꯥꯠꯃꯥꯗꯣ ꯁꯥꯟꯇꯤ ꯁꯨꯐꯪ ꯐꯪꯉꯔꯣꯏ꯫ ꯑꯗꯨꯅ ꯃꯥ ꯍꯥꯏꯁꯦ ꯃꯤ ꯑꯃꯒ ꯑꯃꯨꯛ ꯆꯥꯈꯤꯅꯤꯅ ꯃꯥꯅ ꯑꯗꯨꯃꯥꯏꯅꯁꯨ ꯍꯥꯏꯌꯦ꯫ ꯑꯗꯣ ꯂꯛꯀꯤꯂꯤ ꯃꯥ ꯅꯣꯕꯦꯝꯕꯔꯒꯤ ꯇꯥꯡ 24, 2022ꯗ ꯍꯣꯁꯄꯤꯇꯥꯜ ꯑꯃꯗ ꯅꯤꯃꯣꯅꯤꯌꯥ ꯅꯥꯔꯒ ꯁꯤꯈꯤꯗꯣꯏꯅꯤ꯫ ꯃꯥ ꯃꯁꯥꯒꯤ ꯆꯍꯤꯗꯨꯅ 73 ꯁꯨꯔꯀꯥꯟꯗ꯫ ꯑꯗꯣ, ꯍꯥꯏꯗꯤ ꯃꯥ ꯀꯅꯥꯝꯁꯨ ꯆꯥꯍꯧꯈꯤꯗ꯭ꯔꯦ, ꯀꯅꯥꯝꯕꯨ ꯍꯔꯠ ꯇꯧꯈꯤꯗ꯭ꯔꯦ, ꯑꯗꯨꯗꯨꯅ ꯌꯥꯝ ꯐꯔꯦ꯫ ꯑꯗꯣ ꯃꯥꯅꯗꯤ ꯁꯤꯔꯝꯗꯥꯏꯒꯤ, ꯃꯥꯅ ꯁꯤꯔꯝꯗꯥꯏ ꯃꯇꯝꯗꯗꯤ ꯃꯥꯅ ꯉꯁꯥꯏꯒꯤ ꯃꯥꯒꯤ ꯑꯣꯕꯁꯦꯁꯟꯗꯣ ꯃꯥꯅ ꯔꯤꯒ꯭ꯔꯦꯠ ꯇꯧꯋꯦ꯫ ꯃꯥꯅ ꯑꯗꯨꯒꯤ ꯑꯣꯕꯁꯦꯁꯟꯗꯨꯒꯤ ꯃꯇꯨꯡ ꯏꯟꯅ, ꯍꯣꯏ, ꯃꯥ ꯁꯦꯂꯦꯕ꯭ꯔꯤꯇꯤ ꯑꯣꯏꯗꯅ, ꯅꯣꯕꯦꯜ ꯏꯗꯅ, ꯑꯗꯒꯤ ꯑꯗꯨꯒꯤ ꯃꯇꯥꯡꯗ ꯃꯨꯚꯤꯒ, ꯖꯄꯥꯟꯗꯒ ꯃꯨꯚꯤꯒ ꯃꯌꯥꯝ ꯅꯝꯗꯅ ꯈꯣꯠꯇꯅ ꯇꯧꯈꯤ꯫ ꯑꯗꯨ ꯑꯣꯏꯔꯒꯁꯨ ꯃꯄꯨꯟꯁꯤ ꯆꯨꯞꯄ ꯃꯥꯁꯦ ꯃꯊꯟꯇ ꯃꯤꯅ ꯀꯤꯕꯗꯣ, ꯃꯥꯏ ꯃꯅꯥꯛꯇ ꯃꯥꯒ, ꯍꯥꯏꯗꯤ ꯂꯩꯕ ꯀꯤꯕꯒꯤ ꯃꯃꯥ ꯃꯄꯥꯅꯁꯨ ꯃꯥꯁꯦ ꯍꯜꯂꯛꯑꯀꯥꯟꯗ ꯗꯤꯁꯑꯣꯟ ꯇꯧꯈ꯭ꯔ ꯃꯥꯜꯂꯦ꯫ ꯑꯗꯨꯒ ꯃꯥꯒꯤ ꯃꯅꯥꯎ ꯅꯨꯄꯥꯗꯨꯅ ꯑꯗꯨꯝ ꯁꯦꯟꯅꯕꯤꯕ ꯃꯥꯜꯂꯦ ꯁꯤꯗ꯭ꯔꯤ ꯐꯥꯎꯕ꯫ ꯑꯗꯨꯒ ꯃꯥꯒꯤ ꯃꯇꯨ ꯃꯆꯥ ꯀꯅꯥꯝꯐꯥꯎ ꯂꯩꯇꯦ, ꯀꯅꯥꯝꯐꯥꯎ ꯃꯥꯒ ꯃꯥꯏ ꯃꯅꯥꯛꯇ ꯀꯅꯥꯝꯐꯥꯎ ꯂꯩꯌꯨ ꯌꯥꯗꯦ꯫ ꯃꯥ ꯄꯨꯟꯁꯤ ꯆꯨꯞꯄ ꯃꯥꯅ, ꯍꯥꯏꯗꯤ ꯃꯥꯁꯦ ꯑꯗꯨꯝ ꯂꯣꯟꯂꯤ ꯑꯣꯏꯔꯒ ꯑꯗꯨꯝ ꯂꯥꯛꯏ꯫ ꯑꯗꯨꯗꯨꯅ ꯔꯤꯒ꯭ꯔꯦꯠ ꯇꯧꯋꯤ ꯃꯥꯅ ꯃꯥꯒꯤ ꯑꯣꯕꯁꯦꯁꯟ ꯃꯤ ꯆꯥꯕꯒꯤ ꯈꯣꯠꯄꯒꯤꯗꯣꯅ ꯑꯗꯨꯃꯥꯏꯅ ꯂꯥꯁ ꯑꯣꯏꯅ ꯃꯥꯅ ꯑꯗꯨꯃꯥꯏꯅ ꯍꯥꯏꯔꯝꯃꯤ꯫ ꯍꯧꯖꯤꯛꯀꯤ ꯀꯩꯅꯣꯁꯦ, ꯏꯁꯩ ꯁꯦꯒꯋꯥꯁꯦ꯫ ꯑꯗꯣ ꯑꯩꯅ, ꯑꯗꯨꯒ ꯃꯣꯏꯅ ꯐ꯭ꯔꯦꯟꯆ ꯄꯨꯂꯤꯁ ꯃꯣꯏꯅ ꯐꯪꯕ ꯄꯤꯛꯆꯔ ꯈꯔ ꯃꯔꯛꯁꯤꯗ ꯑꯩꯅ ꯍꯥꯞꯄꯝꯃꯤꯁꯦ ꯃꯌꯥꯝ ꯌꯦꯡꯕꯤꯌꯨ꯫ ꯄꯤꯛꯆꯔꯁꯤꯡꯁꯦ ꯌꯦꯡꯕꯗ ꯌꯥꯝꯅ ꯑꯩꯉꯣꯟꯗ ꯑꯀꯤ ꯇꯨꯖꯨꯡꯕ ꯐꯥꯎꯋꯦ ꯁꯤꯒꯤ ꯅꯨꯄꯥꯁꯦ꯫ ꯑꯗꯨ ꯃꯁꯛ ꯑꯁꯤꯒ ꯃꯥꯅ ꯇꯧꯊꯣꯔꯛꯏꯁꯤꯒ ꯌꯥꯝꯅꯁꯨ ꯄꯛꯇꯕꯅꯤ꯫ ꯑꯗꯨꯅꯤ ꯋꯥꯔꯤꯁꯦ ꯃꯌꯥꯝ ꯁꯤꯗ ꯂꯣꯏꯁꯤꯟꯖꯔꯒꯦ꯫ ꯉꯁꯤꯁꯦ ꯑꯁꯦꯡꯕꯗꯤ ꯑꯩꯈꯣꯏꯒꯤ ꯍꯦꯂꯣꯋꯤꯟꯅꯤ꯫ ꯑꯗꯣ ꯑꯩꯈꯣꯏ ꯍꯧꯖꯤꯛ ꯑꯩ ꯑꯉꯥꯡꯁꯤꯡꯁꯦ ꯃꯝꯁꯤꯜꯂꯛꯑꯦ꯫ ꯑꯩꯈꯣꯏ ꯄꯨꯡ 6 ꯇꯥꯗꯣꯔꯦ꯫ ꯍꯧꯖꯤꯛ ꯇ꯭ꯔꯤꯛ ꯑꯣꯔ ꯇ꯭ꯔꯤꯠ ꯇꯧꯕ ꯄꯨꯕꯤꯔꯣꯅ ꯅꯤꯡꯉꯥꯏ ꯇꯧꯕ ꯍꯧꯔꯦ꯫ ꯑꯗꯨꯅ ꯑꯩ ꯃꯣꯏ ꯄꯨꯔꯒꯦ꯫ ꯃꯊꯪꯒꯤ ꯋꯥꯔꯤꯗ ꯑꯃꯨꯛ ꯊꯦꯡꯅꯔꯁꯤ ꯃꯌꯥꯝ꯫ ꯑꯩꯒꯤ ꯋꯥꯔꯤꯁꯦ ꯅꯨꯡꯉꯥꯏꯔꯒꯗꯤ ꯃꯌꯥꯝꯅ ꯂꯥꯏꯛ ꯇꯧꯕꯤꯔꯝꯃꯨ, ꯁꯤꯌꯔ ꯇꯧꯕꯤꯔꯝꯃꯨ, ꯁꯕꯁꯀ꯭ꯔꯥꯏꯕ ꯇꯧꯕꯤꯔꯝꯃꯨ꯫ ꯑꯗꯨꯗꯤ ꯃꯊꯪꯒꯤ ꯋꯥꯔꯤꯗ ꯃꯌꯥꯝ ꯑꯃꯨꯛ ꯊꯦꯡꯅꯔꯁꯤꯀꯣ꯫ ꯕꯥꯏ꯫